ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝ ꯑꯃꯗ ꯈꯨꯜ ꯑꯃꯗ ꯃꯤꯠꯂꯥꯎꯕꯤ ꯀꯧꯕꯤ, ꯃꯁꯛ ꯃꯇꯧ ꯊꯤꯕꯤ, ꯃꯃꯤꯠ ꯏꯂꯥꯎ ꯂꯥꯎꯕꯤ ꯂꯩꯁꯥꯕꯤ ꯑꯃ ꯂꯩꯔꯝꯃꯤ꯫ ꯃꯤꯠꯂꯥꯎꯕꯤ ꯄꯤꯛꯂꯤꯉꯩꯗꯒꯤ ꯍꯧꯅ ꯃꯕꯨꯡ ꯑꯍꯨꯝꯒꯤ ꯃꯅꯨꯡꯗ ꯃꯇꯣꯝꯇ ꯌꯥꯎꯕꯅꯤ ꯍꯥꯏꯅ ꯀꯦꯅ ꯃꯧꯅ ꯌꯣꯛꯆꯕꯤ ꯑꯣꯏꯔꯝꯃꯤ꯫ ꯑꯗꯨꯅ ꯃꯥꯅ ꯃꯅꯤꯡ ꯍꯦꯛ ꯊꯨꯡꯗꯕ ꯂꯥꯎꯕ ꯈꯣꯡꯕ ꯍꯦꯛꯇ ꯇꯧꯔꯛꯂꯝꯃꯤ꯫ ꯃꯍꯥꯛꯀꯤ ꯅꯤꯡꯉꯥꯏꯗ ꯏꯃꯨꯡꯗꯨ ꯄꯨꯕ ꯉꯝꯗꯕ ꯑꯣꯏꯔꯝꯃꯤ꯫ ꯃꯔꯝ ꯑꯗꯨꯅ ꯈ꯭ꯋꯥꯏ ꯃꯔꯨ ꯑꯣꯏꯅ ꯃꯕꯣꯛ ꯃꯄꯨꯅ ꯃꯥꯅ ꯇꯧꯒꯦ ꯍꯥꯏꯕꯗ ꯃꯅꯤꯡ ꯇꯧꯍꯜꯂꯝꯃꯤ꯫ ꯅꯣꯡꯃꯒꯤ ꯅꯨꯃꯤꯠꯇ ꯃꯤꯠꯂꯥꯎꯕꯤ ꯂꯩꯀꯥꯏꯒꯤ ꯑꯉꯥꯡ ꯑꯅꯤ ꯑꯍꯨꯝꯒ ꯂꯣꯏꯅꯔꯒ ꯂꯝꯖꯥꯎꯗ ꯇꯥꯟꯅꯕꯤ ꯁꯥꯟꯅꯗꯨꯅ ꯂꯩꯔꯝꯃꯤ꯫ ꯑꯉꯥꯡ ꯑꯃꯅ ꯃꯤꯠꯂꯥꯎꯕꯤꯕꯨ ꯑꯁꯨꯝ ꯇꯥꯟꯅꯔꯛꯄꯅ ꯃꯤꯠꯂꯥꯎꯕꯤꯁꯨ ꯑꯁꯨꯝ ꯆꯦꯜꯂꯝꯕꯗꯒꯤ ꯇꯨꯁꯤꯟꯒꯦ ꯇꯧꯔꯝꯃꯤ꯫ ꯑꯗꯨꯅ ꯃꯤꯠꯂꯥꯎꯕꯤꯅ ꯈꯣꯟꯖꯦꯜ ꯀꯜꯂꯞꯅ, "ꯑꯋꯥ, ꯑꯋꯥ, ꯑꯋꯥ! ꯑꯩ ꯇꯨꯁꯤꯟꯒꯦ ꯇꯧꯔꯦ, ꯑꯋꯥ!" ꯊꯦꯝꯕꯤꯅ, "ꯌꯥꯔꯣꯏ ꯏꯆꯦ ꯃꯤꯠꯂꯥꯎꯕꯤ, ꯑꯩꯈꯣꯏꯅ ꯑꯋꯥ ꯍꯥꯏꯕꯗꯨꯗꯤ ꯌꯥꯗ꯭ꯔꯒ ꯏꯆꯦꯅ ꯍꯥꯏꯕꯁꯨ ꯌꯥꯔꯣꯏ꯫" ꯃꯤꯠꯂꯥꯎꯕꯤ ꯆꯦꯜꯂꯝꯕꯗꯨ ꯆꯞ ꯂꯦꯞꯂꯒ ꯃꯃꯥꯏ ꯂꯩꯊꯣꯔꯛꯂꯒ ꯁꯥꯎꯔꯞꯅ, "ꯀꯩꯅꯣꯍꯦ? ꯇꯨꯁꯤꯟꯒꯦ ꯇꯧꯕꯒꯤ ꯍꯥꯏꯕꯅꯤ꯫ ꯅꯣꯏꯗꯤ ꯑꯃ ꯇꯧꯕꯩꯁꯨ ꯑꯃ ꯇꯧꯕꯩꯁꯨ ꯑꯋꯥ ꯍꯦꯛꯇ ꯍꯥꯏꯕꯗꯨꯗ ꯌꯥꯔꯣꯏ ꯍꯥꯏꯕꯅꯤ꯫" "ꯈꯪꯗꯦ, ꯈꯪꯗꯦ, ꯑꯩꯈꯣꯏꯗꯤ ꯍꯥꯏꯁꯤꯅꯤ, ꯏꯆꯦꯅ ꯃꯥꯡꯕ ꯇꯥꯔꯦ, ꯏꯆꯦ ꯃꯥꯡ꯫" "ꯅꯣꯏꯁꯤꯗꯤ ꯃꯤꯅꯝ ꯌꯥꯝ ꯆꯥꯏ꯫ ꯑꯩꯅꯦ ꯅꯣꯏꯒ ꯁꯥꯟꯅꯕ ꯉꯝꯂꯔꯣꯏ꯫" ꯑꯁꯤ ꯍꯥꯏꯗꯨꯅ ꯃꯤꯠꯂꯥꯎꯕꯤ ꯐꯦꯠ ꯍꯥꯏꯗꯣꯛꯂꯒ ꯃꯌꯨꯝꯂꯣꯝꯗ ꯆꯠꯀꯦ ꯇꯧꯔꯝꯃꯤ꯫ ꯃꯗꯨ ꯎꯕꯗ ꯑꯉꯥꯡꯁꯤꯡꯗꯨꯁꯨ ꯃꯤꯠꯂꯥꯎꯕꯤꯗ ꯑꯣꯟꯁꯤꯜꯂꯒ, "ꯃꯤꯅꯝ ꯆꯥꯏꯁꯦ ꯑꯩꯈꯣꯏ ꯅꯠꯇꯦ, ꯏꯆꯦꯅꯤ꯫ ꯏꯆꯦ ꯆꯠꯈꯤꯕ ꯌꯥꯔꯣꯏ, ꯇꯣꯛꯀꯦ ꯍꯥꯏꯔꯁꯨ ꯃꯥꯡꯂꯝꯃꯒ ꯇꯣꯛꯎ꯫" ꯆꯠꯀꯦ ꯇꯧꯔꯝꯕ ꯃꯤꯠꯂꯥꯎꯕꯤꯗꯨ ꯁꯥꯎꯅ ꯃꯃꯥꯏ ꯑꯣꯟꯁꯤꯜꯂꯛꯂꯒ, "ꯀꯔꯤ? ꯑꯩꯅ ꯇꯣꯛꯅꯤꯡꯂꯒ ꯇꯣꯛꯀꯅꯤ, ꯇꯣꯛꯅꯤꯡꯗ꯭ꯔꯒ ꯇꯣꯛꯑꯣꯏ꯫ ꯅꯣꯏ ꯀꯩꯗꯧꯒꯦ ꯍꯥꯏꯕꯅꯣ? ꯍꯥ?" "ꯑꯗꯨꯗꯤ ꯃꯇꯨꯡ ꯁꯥꯟꯅꯕꯗ ꯏꯆꯦ ꯌꯥꯎꯍꯜꯂꯣꯏ꯫" "ꯌꯥꯎꯗ꯭ꯔꯁꯨ ꯌꯥꯏꯅ꯫" "ꯅꯣꯏ ꯈꯛꯇꯔꯣ ꯁꯥꯟꯅꯃꯤꯟꯅꯉꯥꯏꯁꯤꯕꯣ? ꯁꯥꯟꯅꯃꯤꯟꯅꯅꯤꯡꯉꯥꯏꯒꯤꯅꯦ ꯃꯤꯒꯤ ꯃꯤ ꯉꯥꯛꯇꯅꯤ꯫" ꯑꯁꯤ ꯍꯥꯏꯗꯨꯅ ꯐꯦꯠ ꯍꯥꯏꯗꯣꯛꯂꯒ ꯃꯤꯠꯂꯥꯎꯕꯤ ꯑꯉꯥꯡꯁꯤꯡꯗꯨꯅ ꯃꯥꯒꯤ ꯇꯨꯡꯗ ꯃꯤꯠꯂꯥꯎꯕꯤ ꯑꯊꯤꯕꯤ ꯍꯥꯏꯅ ꯆꯩꯍꯧꯔꯤꯕꯗꯨ ꯇꯥꯁꯤꯟꯅꯗ ꯃꯌꯨꯝꯗ ꯍꯟꯈꯤꯔꯝꯃꯤ꯫ ꯃꯤꯠꯂꯥꯎꯕꯤ ꯃꯌꯨꯝ ꯌꯧꯔꯛꯄ ꯃꯇꯝꯗꯗꯤ ꯁꯥꯎꯔꯤ ꯁꯥꯎꯔꯤ ꯐꯤ ꯐꯤ ꯀꯥꯝꯂꯒ ꯆꯪꯂꯛꯄꯗꯨ ꯎꯕꯗ ꯃꯄꯥ ꯏꯕꯨꯡꯉꯣ ꯇꯣꯝꯆꯥꯅ ꯉꯛꯅ, "ꯏꯆꯥ ꯊꯣꯏꯕꯤ, ꯅꯪꯕꯨ ꯑꯃꯨꯛ ꯀꯅꯥꯒ ꯋꯥꯏꯅꯔꯨꯔꯒꯦ ꯐꯤ ꯐꯤ ꯀꯥꯝꯂꯒ ꯆꯪꯂꯛꯂꯤꯕꯗꯨꯕꯣ?" "ꯀꯅꯥꯝꯇꯒ ꯋꯥꯏꯅꯗꯦ ꯕꯥꯕꯥ꯫ ꯀꯩꯒꯤꯅꯣ ꯅꯣꯏꯅ ꯑꯩꯁꯦ ꯑꯁꯨꯛ ꯌꯥꯝ ꯊꯤꯅ ꯄꯣꯛꯄꯤꯔꯝꯃꯤꯁꯤꯕꯣ?" "ꯏꯁ, ꯏꯆꯥꯕꯨ ꯀꯅꯥꯅ ꯊꯤ ꯍꯥꯏꯔꯤꯅꯣꯅꯦ? ꯏꯆꯥꯗꯒꯤ ꯍꯦꯟꯅ ꯐꯖꯕ ꯀꯅꯥꯁꯨ ꯂꯩꯄꯣꯟꯇꯦ ꯃꯥꯂꯦꯝꯁꯤꯗ꯫ ꯏꯆꯥꯗꯤ ꯀꯅꯥꯒꯤ ꯂꯥꯏꯔꯩꯄꯥꯛꯀꯤ ꯖꯒꯣꯏ ꯁꯥꯕꯤꯗꯒꯤꯁꯨ ꯍꯦꯟꯅ ꯐꯖꯔꯤꯕꯅꯤꯅꯦ꯫" "ꯑꯁꯦꯡꯕꯔꯣ ꯄꯥꯕ?" ꯁꯥꯈꯤꯅ, "ꯑꯣ, ꯐꯖꯔꯦ, ꯐꯖꯔꯦ꯫ ꯃꯄꯥ ꯅꯪꯅ ꯅꯆꯥꯅꯨꯄꯤꯁꯦ ꯄꯪꯊꯥꯗ ꯊꯥꯒꯠꯂꯤꯕꯗꯣ ꯃꯤꯅ ꯇꯥꯔꯕꯗꯤ ꯅꯣꯛꯅꯕꯗ ꯑꯃꯨꯛꯇꯣꯏꯕ ꯁꯤꯔꯅꯤ꯫" "ꯀꯩꯅꯣꯅꯦ ꯃꯃꯥ? ꯃꯄꯥ ꯑꯩꯅ ꯏꯆꯥꯅꯨꯄꯤ ꯊꯥꯒꯠꯄꯗ ꯃꯤꯅ ꯀꯔꯤꯒꯤ ꯅꯣꯛꯅꯗꯣꯔꯤꯅꯣꯅꯦ?" "ꯑꯣ, ꯅꯆꯥꯅꯨꯄꯤꯁꯤꯒꯤ ꯃꯁꯛꯁꯤꯒ ꯃꯄꯥ ꯏꯕꯨꯡꯉꯣꯅ ꯍꯥꯏꯔꯤꯗꯨꯒ ꯑꯣꯟꯊꯣꯛꯅ ꯈꯦꯠꯅꯕ꯫ ꯑꯗꯨꯅ ꯃꯇꯨꯡꯗꯅꯦ ꯅꯆꯥꯒꯤ ꯃꯁꯛꯁꯦ ꯈꯔ ꯈꯔ ꯌꯦꯡꯂꯒ ꯍꯥꯏꯕꯤꯌꯨ꯫ ꯃꯃꯤꯠꯅꯦꯅ ꯇꯧꯔꯤꯁꯤꯅ ꯆꯐꯨ ꯑꯃꯨꯛ ꯍꯦꯛ ꯂꯥꯎꯔꯦ꯫ ꯑꯗꯨꯒ ꯃꯈ꯭ꯌꯥꯠ ꯑꯁꯥꯡꯕꯁꯤꯒ ꯂꯥꯏꯃ, ꯑꯁ, ꯃꯤꯕꯨ ꯃꯥꯟꯁꯤꯜꯂꯛꯇ꯭ꯔꯦꯗ꯫" ꯃꯤꯠꯂꯥꯎꯕꯤ ꯃꯃꯥꯅ ꯍꯥꯏꯔꯛꯂꯤꯕ ꯃꯌꯥꯝꯗꯨ ꯇꯥꯕꯗ ꯄꯦꯔꯤ ꯄꯦꯔꯤ ꯇꯧꯔꯛꯂꯝꯃꯤ꯫ ꯉꯁꯥꯏꯗꯤ ꯃꯄꯥꯅ ꯃꯥꯕꯨ ꯐꯖꯩ ꯍꯥꯏꯕꯗꯨꯗ ꯈꯔ ꯈꯔ ꯍꯔꯥꯎꯖꯔꯝꯕꯅꯤ꯫ ꯑꯗꯨꯕꯨ ꯃꯃꯥꯅ ꯃꯥꯒꯤ ꯃꯁꯛꯇꯨ ꯃꯤ ꯃꯥꯟꯁꯤꯜꯂꯛꯇ꯭ꯔꯦ ꯀꯥꯏꯅ ꯍꯥꯏꯔꯛꯄꯗꯨꯗ ꯀꯞꯅꯤꯡ ꯂꯥꯎꯅꯤꯡ ꯇꯧꯗꯨꯅ, "ꯀꯩꯒꯤꯅꯣ ꯅꯣꯏꯅ ꯑꯩꯕꯨ ꯁꯤꯒꯤ ꯐꯤꯕꯝꯁꯤꯗ ꯄꯣꯛꯄꯤꯔꯝꯃꯤꯁꯤꯕꯣ? ꯅꯣꯡꯗꯝꯕ ꯅꯪꯁꯨ ꯌꯥꯝ ꯐꯠꯇꯕꯅꯦ꯫" "ꯑꯣ, ꯅꯣꯡꯗꯝꯕꯁꯨꯅꯦ, ꯅꯪ ꯎꯕꯗ ꯅꯣꯡꯗꯝꯕꯗꯣ ꯇꯜꯂꯝꯃꯅꯤ, ꯃꯥꯁꯨ ꯅꯣꯡꯗꯝꯗꯧ ꯇꯜꯂꯝꯃꯅꯤ꯫" "ꯕꯥꯕꯥ, ꯃꯁꯤꯕꯨ ꯏꯃꯥꯅꯤꯅ ꯀꯃꯥꯏ ꯑꯣꯏꯍꯜꯂꯝꯃꯤꯅꯣ?" "ꯑꯩꯁꯨ ꯈꯪꯗ꯭ꯔꯦꯗ, ꯀꯔꯤ ꯍꯥꯏꯒꯗꯧꯅꯣ?" ꯑꯁꯤ ꯍꯥꯏꯗꯨꯅ ꯇꯣꯝꯆꯥ ꯎꯄꯥꯏ ꯂꯩꯇ ꯃꯀꯣꯛ ꯍꯣꯠꯂꯒ ꯂꯩꯔꯝꯃꯤ꯫ ꯃꯗꯨ ꯎꯕꯗ ꯃꯤꯠꯂꯥꯎꯕꯤꯗꯨ ꯁꯥꯎꯅ ꯃꯃꯥꯗ ꯑꯃꯨꯛ ꯌꯦꯡ, ꯃꯄꯥꯗ ꯑꯃꯨꯛ ꯌꯦꯡꯂꯝ ꯇꯧꯔꯒ ꯁꯥꯎꯔꯒ ꯐꯦꯠ ꯍꯥꯏꯗꯣꯛꯂꯒ ꯃꯥꯒꯤ ꯀꯥꯗ ꯆꯪꯈꯤꯔꯝꯃꯤ꯫ ꯃꯆꯥꯒꯤ ꯃꯇꯧꯗꯨ ꯎꯕꯗ ꯇꯣꯝꯆꯥꯗꯨ ꯄꯩꯔꯞꯅ ꯃꯥꯒꯤ ꯅꯨꯄꯤꯗ ꯌꯦꯡꯂꯛꯇꯨꯅ, "ꯑꯉꯥꯡꯁꯤꯅ ꯃꯕꯨꯛꯅꯤꯡ ꯅꯨꯡꯉꯥꯏꯇ ꯂꯥꯛꯏꯉꯩꯁꯤꯗ ꯀꯗꯥꯏꯗꯒꯤꯅꯣ ꯅꯪꯅ ꯄꯉꯥꯡꯗ ꯉꯥꯡꯁꯤꯟꯗꯅ ꯁꯥꯎꯔꯒ ꯆꯪꯈ꯭ꯔꯦꯅꯦꯁꯦ꯫ ꯍꯣꯔꯦꯟ ꯑꯃꯨꯛ ꯆꯥꯛ ꯆꯥꯎ ꯍꯥꯏꯕ ꯌꯥꯗ ꯇꯥꯔꯦ ꯇꯧꯔꯤꯁꯤꯕꯨ꯫" "ꯄꯄꯥ, ꯑꯁꯦꯡꯕꯅꯤ, ꯃꯁꯦ ꯈꯔ ꯍꯥꯏꯕ ꯐꯩꯀꯣ, ꯃꯤꯅ ꯅꯣꯛꯅꯔꯤ ꯁꯔꯨꯛꯄꯨꯗꯤ ꯑꯁꯦꯡꯕꯁꯦ ꯍꯥꯏꯔꯒ ꯋꯥꯈꯜ ꯈꯔ ꯇꯥꯗꯅꯕ ꯃꯁꯥꯅꯁꯨ ꯑꯁꯦꯡꯕꯁꯦ ꯈꯪꯖꯔꯗꯤ ꯐꯩꯗꯅ꯫" "ꯈꯪꯗ꯭ꯔꯦ, ꯅꯣꯏꯅ ꯊꯣꯛꯄ ꯇꯧꯔꯣ꯫ ꯑꯩꯁꯨ ꯑꯋꯥꯡꯗ ꯅꯆꯥꯅꯨꯄꯥꯒꯤꯅꯦ ꯄꯨꯡ ꯇꯝꯕ ꯑꯣꯖꯥꯗꯣ ꯑꯃꯨꯛꯇ ꯍꯥꯏꯅꯔꯨꯒꯦ꯫ ꯃꯈꯣꯏ ꯃꯄꯥꯅ ꯑꯗꯣꯝꯗ ꯆꯠꯄꯗ ꯅꯆꯥꯅꯨꯄꯥ ꯑꯍꯜꯒꯤꯗꯅꯦ ꯉꯥꯏꯍꯥꯛꯇ ꯆꯪꯕꯤꯔꯛꯄ ꯌꯥꯕ꯭ꯔꯥ ꯌꯦꯡꯉꯣ꯫" "ꯀꯔꯤ ꯍꯥꯏꯒꯦ ꯍꯥꯏꯔꯤꯕꯅꯣꯅꯦ? ꯃꯧꯒꯤ ꯃꯄꯥꯝꯗ ꯆꯪꯂꯒ ꯏꯆꯥ ꯌꯥꯑꯣꯡ ꯏꯟꯕ ꯑꯗꯥ ꯃꯣꯔꯥꯗꯨꯒ ꯋꯥꯔꯤ ꯁꯥꯕꯁꯤ ꯑꯩ ꯀꯌꯥ ꯍꯩꯅꯔꯣꯏꯅꯦ꯫" "ꯏꯆꯥꯗꯨꯅ ꯏꯅꯤꯡꯗꯅ ꯏꯟꯈꯤꯕꯗꯤ ꯅꯠꯇꯦꯗꯅ꯫ ꯏꯆꯥꯅꯨꯄꯤ ꯈꯦꯛꯂꯥꯎꯕꯤꯁꯤꯒ ꯃꯥꯟꯅꯕ ꯇꯜꯂꯦꯗꯅ ꯃꯅꯝꯃꯗꯣ ꯍꯦꯛ ꯆꯠꯈꯤꯕꯗꯨꯗ ꯅꯆꯥꯅꯨꯄꯥꯁꯨ ꯏꯟꯅꯈ꯭ꯔꯤꯕꯅꯤ ꯀꯩꯅꯣ꯫" "ꯃꯁꯤꯅꯕ ꯃꯆꯥꯅꯨꯄꯥꯁꯦ ꯀꯟꯈꯠꯈꯤꯕꯁꯤꯅ ꯏꯆꯥꯅꯨꯄꯤ ꯑꯁꯨꯛ ꯐꯈ꯭ꯔꯕꯁꯤꯗ ꯃꯔꯜ ꯊꯪꯖꯤꯜꯂꯝꯂꯒ ꯃꯄꯥꯝꯗ ꯂꯩꯅꯤꯡꯗꯅꯕ ꯆꯠꯈ꯭ꯔꯤꯕꯗꯨꯗ ꯏꯆꯥꯗꯤ ꯍꯦꯛꯇ ꯊꯪꯖꯤꯜꯂꯤ꯫" ꯑꯁꯤ ꯍꯥꯏꯗꯨꯅ ꯃꯇꯩ ꯃꯅꯥꯎꯗꯨ ꯃꯆꯥꯅꯨꯄꯤꯒꯤ ꯃꯔꯜ ꯅꯠꯇꯦ ꯃꯥꯅꯦ ꯍꯥꯏꯗꯅ ꯌꯦꯠꯅꯔꯛꯂꯝꯃꯤ꯫ ꯇꯥꯟꯖꯥꯗꯨꯗ ꯃꯆꯥꯅꯨꯄꯥ ꯑꯇꯣꯝꯕ ꯕꯣꯀꯨꯜꯗꯨ ꯏꯃꯨꯡꯗꯒꯤ ꯄ꯭ꯔꯕꯞ ꯊꯣꯔꯛꯂꯒ, "ꯏꯃꯥꯕꯒ ꯄꯥꯕꯒꯤ ꯃꯔꯩꯗꯣ ꯑꯩ ꯇꯥꯅꯤꯡꯗ꯭ꯔꯦ꯫ ꯄꯥꯕꯅ ꯁꯣꯝꯗ ꯃꯔꯩ ꯇꯧꯔꯤꯉꯩꯗ ꯑꯁꯣꯝꯗ ꯑꯣꯖꯥꯗꯣ ꯆꯠꯊꯣꯛꯈꯤꯕꯅ ꯍꯥꯟꯕ ꯇꯥꯔꯦ꯫" "ꯑꯣ, ꯍꯣꯏ, ꯍꯣꯏ, ꯍꯣꯏ꯫ ꯄꯥꯕ ꯆꯠꯂꯒꯦ, ꯄꯥꯕ ꯆꯠꯂꯒꯦ꯫" ꯑꯁꯤ ꯍꯥꯏꯗꯨꯅ ꯇꯣꯝꯆꯥ ꯍꯥꯊꯨ ꯍꯥꯊꯨ ꯀꯣꯟꯊꯣꯡ ꯑꯗꯣꯝꯗ ꯊꯣꯛꯈꯤꯔꯝꯃꯤ꯫ ꯕꯣꯀꯨꯜ ꯃꯄꯥꯅ ꯆꯠꯈ꯭ꯔ ꯃꯇꯨꯡ ꯃꯃꯥꯗ ꯑꯃꯨꯛ ꯑꯣꯟꯁꯤꯜꯂꯒ, "ꯏꯃꯥ, ꯐꯔꯁꯨ ꯐꯠꯇ꯭ꯔꯁꯨ ꯏꯆꯜꯁꯦ ꯏꯃꯥꯅ ꯄꯣꯛꯂꯤꯕ ꯅꯆꯥꯅꯨꯄꯤꯅꯤ꯫ ꯑꯗꯨꯅ ꯃꯥꯒꯤ ꯃꯔꯝꯗ ꯏꯃꯥꯅ ꯍꯨꯜꯂꯒ ꯉꯥꯡꯕꯗꯣ ꯅꯣꯡꯊꯛꯇ ꯇꯤꯟ ꯁꯤꯈꯠꯂꯒ ꯏꯃꯥꯏꯗ ꯇꯥꯏ ꯍꯥꯏꯕꯗꯣ ꯊꯣꯛꯀꯅꯤ꯫ ꯑꯗꯨꯅ ꯑꯗꯨꯝꯅ ꯉꯥꯡꯕꯒꯤ ꯃꯍꯨꯠ ꯅꯤꯡꯊꯤꯅ ꯇꯥꯛꯄꯤ ꯇꯝꯕꯤꯕꯅ ꯐꯅꯤꯀꯣ꯫" ꯑꯁꯤ ꯍꯥꯏꯔꯝꯗꯨꯅ ꯕꯣꯀꯨꯜꯗꯨ ꯏꯃꯨꯡꯗ ꯁꯥꯎꯅ ꯆꯪꯈꯤꯔꯝꯃꯤ꯫ ꯃꯆꯥꯒꯤ ꯃꯇꯧꯗꯨ ꯎꯕꯗ ꯁꯥꯈꯤ ꯌꯥꯔꯛꯇ ꯉꯥꯡꯂꯒ, "ꯏꯆꯥꯁꯤꯡꯁꯤꯅ ꯆꯥꯎꯔꯛ ꯁꯥꯡꯂꯛꯂꯕꯅꯤꯅ ꯃꯣꯏꯅ ꯑꯣꯏꯅ ꯑꯩꯈꯣꯏꯗ ꯇꯥꯛꯁꯤꯜꯂꯛꯂꯦꯅꯦ ꯇꯧꯔꯤꯁꯦ꯫" ꯑꯁꯤ ꯍꯥꯏꯗꯨꯅ ꯁꯥꯈꯤ ꯏꯃꯨꯡꯗ ꯆꯪꯈ꯭ꯔꯤꯕ ꯃꯆꯥꯅꯨꯄꯥꯗ ꯑꯣꯟꯁꯤꯜꯂꯒ, "ꯍꯥꯏ ꯑꯇꯣꯝꯕ, ꯅꯆꯟꯅꯨꯄꯤꯗꯣ ꯅꯨꯃꯤꯗꯥꯡꯒꯤ ꯏꯟꯁꯥꯡ ꯃꯜꯂꯝꯃꯣ ꯍꯥꯏꯌꯨꯀꯣ, ꯑꯩ ꯃꯅꯤꯡꯒꯤ ꯐꯩꯗꯣꯝꯁꯦ ꯑꯃꯨꯛꯇ ꯇꯧꯒꯦ꯫" ꯑꯁꯤ ꯍꯥꯏꯗꯨꯅ ꯁꯥꯈꯤꯗꯨ ꯌꯣꯝꯄꯥꯛ ꯑꯗꯨ ꯄꯥꯏꯈꯠꯂꯒ ꯃꯅꯤꯡꯂꯣꯝꯗ ꯊꯣꯛꯈꯤꯒꯦ ꯇꯧꯔꯝꯃꯤ꯫ ꯃꯇꯝꯗꯨ ꯕꯣꯀꯨꯜꯁꯨ ꯏꯃꯨꯡꯗꯒꯤ ꯀꯜꯂꯞꯅ, "ꯈꯪꯗꯦ, ꯈꯪꯗꯦ, ꯅꯁꯥ ꯅꯁꯥ ꯑꯗꯨꯝ ꯍꯥꯏꯅꯖꯧꯀꯣ꯫ ꯅꯣꯏꯁꯤꯗꯤꯕꯀꯣ, ꯑꯩꯅ ꯅꯈꯣꯏ ꯃꯌꯥꯝ ꯑꯃ ꯄꯣꯛꯂꯤꯕꯁꯦ ꯆꯐꯨ ꯆꯥꯎꯅꯕꯅꯤ꯫ ꯅꯈꯣꯏ ꯌꯥꯝꯃꯤꯅ ꯀꯩꯁꯨ ꯀꯥꯟꯅꯕ ꯅꯠꯇꯦ ꯇꯧꯔꯤꯕ꯫ ꯆꯥꯕꯗꯅ ꯄꯨꯈꯝ ꯄꯨꯈꯝ ꯆꯥꯔꯤꯕ, ꯁꯨꯕꯅ ꯍꯪꯆꯤꯠ ꯂꯥꯡ ꯂꯥꯡꯗꯅ꯫ ꯑꯩꯗꯤ ꯍꯥꯏꯔꯤꯕꯁꯤꯅꯤ, ꯑꯩꯅ ꯍꯟꯖꯤꯜꯂꯛꯄꯗ ꯏꯟꯁꯥꯡ ꯃꯟꯕ ꯂꯣꯏꯔꯝꯃꯣ ꯍꯥꯏꯔꯤꯁꯤꯅꯤꯀꯣ꯫" ꯑꯁꯤ ꯍꯥꯏꯗꯨꯅ ꯁꯥꯈꯤ ꯉꯥꯡ ꯉꯥꯡꯗꯅ ꯃꯅꯤꯡꯂꯣꯝꯗ ꯂꯩꯔꯤꯕ ꯏꯪꯈꯣꯜꯗꯨ ꯇꯧꯕꯅꯤ ꯍꯥꯏꯅ ꯊꯣꯛꯈꯤꯔꯝꯃꯤ꯫ ꯅꯥꯀꯜ ꯑꯃꯔꯣꯝꯗꯅ ꯃꯤꯠꯂꯥꯎꯕꯤꯍꯣꯏꯒꯤ ꯈꯨꯜꯗꯒꯤ ꯃꯁꯛ ꯃꯇꯧ ꯈ꯭ꯋꯥꯏꯗꯒꯤ ꯐꯖꯕꯤ, ꯃꯥꯒ ꯊꯧꯃꯨ ꯅꯥꯎꯃꯨ ꯑꯣꯏꯕꯤ ꯊꯕꯥꯇꯣꯝꯕꯤꯗꯨ ꯅꯨꯄꯥ ꯎꯅꯕ ꯆꯠꯇꯧꯔꯤꯕꯅꯤ ꯍꯥꯏꯅ ꯃꯆꯨꯝ ꯇꯥ ꯃꯈꯩ ꯀꯦꯔꯝꯃꯤ꯫ ꯃꯗꯨ ꯎꯕꯗ ꯊꯕꯥꯇꯣꯝꯕꯤꯒꯤ ꯃꯃꯥꯅ ꯁꯥꯎꯔꯞꯅ ꯃꯆꯥꯅꯨꯄꯤꯗ ꯑꯣꯟꯁꯤꯜꯂꯒ ꯍꯥꯏꯔꯛꯏ, "ꯍꯩ, ꯌꯦꯡꯅꯤꯡꯗꯦꯀꯣ, ꯃꯤꯠꯁꯤ ꯌꯥꯝꯅ ꯅꯥꯏ꯫ ꯃꯤ ꯊꯪꯅꯕꯒꯤ ꯃꯤꯠꯂꯥꯎꯕꯤ ꯍꯣꯏꯗꯤ ꯍꯧꯖꯤꯛꯁꯨ ꯑꯉꯥꯡ ꯑꯃꯗꯧꯅ ꯂꯩꯔꯤ, ꯑꯗꯨꯒ ꯅꯪꯅ ꯃꯁꯤꯗ ꯂꯩꯁꯥꯕꯤꯒ ꯁꯥꯒꯠꯇꯅ ꯃꯤꯠꯁꯤ ꯅꯥꯏ ꯍꯥꯏꯔꯤꯕꯁꯤꯅꯤ꯫" "ꯏꯃꯥ, ꯇꯥꯅꯤꯡꯗꯕꯅ ꯂꯣꯏꯔꯦ꯫ ꯑꯁꯤꯒꯤ ꯂꯥꯏꯀꯣꯠ ꯆꯥꯕꯤ ꯃꯥꯟꯕꯤ ꯃꯃꯤꯠ ꯃꯅꯥ ꯏꯂꯥꯎ ꯂꯥꯎꯕꯤꯁꯤꯒ ꯑꯩꯒ ꯃꯥꯟꯅꯕ ꯌꯥꯕ ꯅꯠꯇꯦ꯫ ꯃꯥꯗꯤ ꯃꯁꯛ ꯊꯤꯕꯅꯤꯅ ꯅꯨꯄꯥꯅꯁꯨ ꯄꯥꯝꯕꯤꯗꯕꯅꯤ꯫ ꯑꯩꯈꯣꯏꯗꯤ ꯅꯨꯄꯥꯅ ꯀꯣꯏꯒꯦꯅ ꯀꯣꯏꯇꯥꯟ ꯇꯥꯟꯅꯕꯗ ꯂꯣꯠꯂꯒ ꯈꯥꯡꯉꯤꯅꯤ꯫" "ꯀꯔꯤ? ꯌꯦꯡꯉꯨꯅꯦ ꯃꯁꯦ, ꯃꯁꯤꯗ ꯍꯥꯠꯂꯒꯦ꯫ ꯑꯍꯣꯏ ꯃꯥ!" ꯑꯁꯤ ꯍꯥꯏꯗꯨꯅ ꯊꯕꯥꯇꯣꯝꯕꯤ ꯃꯃꯥꯅ ꯐꯨꯒꯦ ꯍꯥꯏꯅ ꯃꯈꯨꯠ ꯊꯥꯡꯒꯠꯄꯗꯨ ꯎꯕꯗ ꯍꯥꯊꯨ ꯍꯥꯊꯨ ꯆꯦꯟꯊꯣꯛꯈꯤꯔꯝꯃꯤ꯫ ꯑꯁꯣꯝꯗꯅ ꯃꯤꯠꯂꯥꯎꯕꯤꯗꯨ ꯀꯥꯗ ꯄꯦꯔꯤ ꯄꯦꯔꯤ ꯂꯩꯔꯤꯉꯩꯗ ꯃꯇꯥ ꯑꯄꯤꯛꯄꯤꯗꯨ ꯁꯨꯃꯥꯡꯗ ꯂꯦꯞꯀꯧ ꯂꯦꯞꯀꯧ ꯀꯧꯔꯛꯂꯝꯃꯤ꯫ ꯃꯗꯨ ꯇꯥꯕꯗ ꯃꯤꯠꯂꯥꯎꯕꯤ ꯁꯥꯎꯔꯤ ꯁꯥꯎꯔꯤ, "ꯀꯅꯥꯅꯣ? ꯀꯩ ꯍꯥꯏꯕꯅꯣ?" ꯑꯁꯤ ꯍꯥꯏꯗꯨꯅ ꯁꯥꯎꯔꯤ ꯁꯥꯎꯔꯤ ꯊꯣꯔꯛꯄꯗ ꯑꯄꯤꯛꯄꯤ ꯂꯦꯞꯂꯒ ꯂꯩꯔꯝꯕꯗꯨꯗ ꯃꯤꯠꯂꯥꯎꯕꯤ ꯁꯥꯎꯔꯝꯕꯗꯒꯤ ꯅꯣꯛꯃꯤ ꯅꯣꯛꯃꯤ ꯇꯧꯗꯨꯅ, "ꯑꯄꯤꯛꯄꯤ, ꯂꯥꯛꯑꯣ, ꯃꯉꯣꯟꯗ ꯐꯝꯁꯤ, ꯀꯩ ꯂꯩꯔꯒꯦ?" "ꯀꯩꯁꯨꯕꯨꯗꯤ ꯂꯩꯇꯦꯗ, ꯏꯕꯦꯝꯃ ꯍꯣꯏꯗꯤ ꯑꯩꯅ ꯂꯥꯛꯇ꯭ꯔꯗꯤ ꯅꯪꯅ ꯂꯥꯛꯄꯒꯤ ꯋꯥꯗꯤ ꯁꯨꯛꯂꯩ ꯂꯩꯄꯣꯠ ꯅꯠꯇꯦꯗꯣ꯫" "ꯅꯪꯁꯤꯗꯤꯕ, ꯅꯪꯅꯁꯨ ꯈꯪꯉꯤꯗꯨꯅꯤ, ꯑꯩꯗꯤ ꯇꯌꯥꯏ ꯍꯣꯏ ꯇꯥꯇꯣꯟ ꯍꯣꯏꯅ ꯑꯁ꯭ꯋꯥꯏꯗꯒꯤ ꯍꯦꯟꯗꯣꯛꯄ ꯌꯥꯗꯦ ꯍꯥꯏꯕ꯫" "ꯍꯣꯏꯅꯦ, ꯑꯗꯨꯅꯕꯨ ꯑꯩꯅ ꯑꯣꯏꯅ ꯍꯦꯛꯇ ꯂꯥꯛꯑꯕꯅꯤ꯫ ꯂꯥꯛꯑꯣ, ꯄꯣꯠꯐꯝꯗ ꯁꯤꯡꯖꯨ ꯆꯥꯔꯨꯁꯤ꯫" "ꯑꯁ, ꯆꯥꯔꯨꯕꯕꯨꯗꯤ ꯌꯥꯕꯅꯤ, ꯑꯗ ꯉꯁꯥꯏꯗ ꯏꯃꯥꯒ ꯈꯠꯅꯔꯨꯕꯗ ꯉꯥꯏꯔꯤ꯫ ꯁꯦꯜ ꯄꯤꯌꯨ ꯍꯥꯏꯕ ꯌꯥꯔꯛꯑꯣꯏꯅꯦ꯫" "ꯏꯁ, ꯑꯗꯨꯒꯤꯕꯨ ꯂꯥꯛꯑꯣꯁꯦ, ꯑꯩ ꯄꯨꯊꯣꯛꯀꯦ꯫" ꯑꯁꯤ ꯍꯥꯏꯗꯨꯅ ꯑꯄꯤꯛꯄꯤꯅ ꯃꯤꯠꯂꯥꯎꯕꯤꯒꯤ ꯈꯨꯗꯥꯡꯗꯨ ꯆꯤꯡꯂꯒ ꯄꯨꯈꯤꯔꯝꯃꯤ꯫ ꯃꯈꯣꯏ ꯑꯅꯤꯅ ꯁꯨꯝ ꯂꯥꯛꯄꯗ ꯁꯤꯡꯖꯨ ꯄꯣꯠꯐꯝꯗ ꯊꯕꯥꯇꯣꯝꯕꯤꯗꯨ ꯃꯇꯥ ꯑꯅꯤ ꯑꯍꯨꯝꯒ ꯂꯣꯏꯅꯅ ꯃꯥꯒꯤ ꯈꯪꯅꯕ ꯅꯨꯄꯥꯗꯨꯒ ꯅꯨꯄꯥ ꯑꯅꯤ ꯑꯍꯨꯝꯒ ꯂꯣꯏꯅꯅ ꯅꯣꯛ ꯅꯣꯛꯇꯨꯅ ꯁꯤꯡꯖꯨ ꯆꯥꯔꯒ ꯂꯩꯔꯝꯃꯤ꯫ ꯃꯗꯨ ꯎꯕꯗ ꯃꯤꯠꯂꯥꯎꯕꯤꯗꯨ ꯍꯩꯅꯗꯅ ꯑꯄꯤꯛꯄꯤꯗ ꯑꯣꯟꯁꯤꯜꯂꯒ, ꯃꯤꯠꯂꯥꯎꯕꯤꯅ, "ꯑꯄꯤꯛꯄꯤ, ꯀꯣꯟꯅ ꯆꯥꯔꯁꯤꯕ, ꯌꯨꯝꯗ ꯍꯜꯂꯁꯤ꯫" "ꯌꯧꯔꯝꯗꯥꯏꯁꯤꯗ ꯀꯩꯗꯧꯔꯒꯦ ꯅꯪꯕꯣ? ꯇꯨ, ꯑꯥꯗ ꯂꯩꯔꯤꯕ ꯀꯥꯡꯕꯨꯁꯦ ꯇꯜꯂꯦꯕ꯫" ꯑꯁꯤ ꯍꯥꯏꯗꯨꯅ ꯃꯤꯠꯂꯥꯎꯕꯤ ꯊꯕꯥꯇꯣꯝꯕꯤ ꯍꯣꯏꯅ ꯐꯝꯂꯤꯕꯗꯨꯗ ꯃꯈꯨꯠ ꯍꯥꯏꯐꯦꯠ ꯊꯤꯜꯂꯝꯃꯤ꯫ ꯃꯗꯨ ꯎꯕꯗ ꯑꯄꯤꯛꯄꯤꯗꯨ ꯊꯕꯥꯇꯣꯝꯕꯤ ꯍꯣꯏꯅ ꯐꯝꯂꯤꯕꯗꯨꯗ ꯍꯥꯏꯐꯦꯠ ꯌꯦꯡꯂꯛꯂꯝꯃꯤ, ꯑꯗꯨꯒ ꯏꯉꯛ ꯉꯛꯅ, "ꯃꯈꯣꯏ ꯂꯩꯔꯒ ꯀꯩꯗꯧꯔꯒꯦ?" "ꯇꯜꯂꯦꯕ꯫ ꯊꯕꯥꯇꯣꯝꯕꯤꯁꯦ ꯑꯩ ꯎꯕ ꯌꯥꯗꯕꯅꯤ, ꯍꯦꯛꯇ ꯀꯣꯁꯤ ꯀꯣꯜꯂꯒ ꯈꯠꯅꯕ ꯍꯧꯔꯛꯀꯅꯤꯕ꯫" ꯑꯄꯤꯛꯄꯤ ꯃꯤꯠꯂꯥꯎꯕꯤꯒꯤ ꯋꯥꯗꯨ ꯇꯥꯕꯗ ꯃꯇꯥꯗ ꯉꯛꯅ ꯌꯦꯡꯂꯛꯇꯨꯅ, "ꯀꯩꯅꯣ ꯍꯥꯏꯁꯤꯕꯣ? ꯅꯪꯉꯣꯟꯗ ꯈꯠꯅꯕ ꯍꯧꯕ ꯇꯟꯗꯕ ꯃꯤꯁꯨ ꯂꯩꯕꯣꯏꯔꯦ꯫ ꯑꯗꯨꯒꯤꯕꯨ ꯀꯩꯁꯨ ꯈꯜꯂꯨꯅꯨꯁꯦ, ꯑꯩ ꯌꯥꯎꯔꯤꯁꯤꯗꯤ, ꯂꯥꯛꯑꯣ꯫" ꯑꯁꯤ ꯍꯥꯏꯗꯨꯅ ꯃꯤꯠꯂꯥꯎꯕꯤ ꯑꯄꯤꯛꯄꯤꯅ ꯅꯝꯗꯨꯅ ꯆꯤꯡꯂꯒ ꯄꯣꯠꯐꯝ ꯑꯗꯣꯝꯗ ꯆꯪꯂꯛꯂꯝꯃꯤ꯫ ꯃꯇꯝꯗꯨꯗ ꯊꯕꯥꯇꯣꯝꯕꯤꯁꯨ ꯁꯤꯡꯖꯨ ꯆꯥꯅ ꯆꯥꯅ ꯌꯦꯡꯈꯠꯂꯛꯄꯗ ꯃꯤꯠꯂꯥꯎꯕꯤ ꯎꯕꯗꯨꯗ ꯃꯌꯥꯗ ꯁꯥꯏꯔꯤꯕ ꯁꯤꯡꯖꯨꯗꯨ ꯖꯞ ꯖꯞ ꯁꯥꯏꯖꯤꯜꯂꯒ ꯁꯛ ꯌꯥꯝ ꯀꯥꯛꯅ, "ꯑꯁ, ꯇꯜꯂꯦꯗ, ꯍꯤꯡꯆꯥꯕꯤ ꯀꯣꯆꯥꯕꯤ ꯃꯥꯟꯕ ꯑꯃ ꯂꯥꯛꯄꯁꯤꯗ ꯁꯤꯡꯖꯨꯒꯅꯦ ꯑꯝꯇ ꯆꯥꯅꯤꯡꯗ꯭ꯔꯦꯗ ꯑꯩ꯫" ꯃꯤꯠꯂꯥꯎꯕꯤ ꯊꯕꯥꯇꯣꯝꯕꯤꯒꯤ ꯋꯥꯗꯨ ꯇꯥꯕꯗ ꯏꯀꯥꯏꯔꯞ ꯃꯇꯥ ꯑꯄꯤꯛꯄꯤꯗ ꯆꯠꯂꯁꯤ ꯍꯥꯏꯕꯒꯨꯝ ꯌꯦꯡꯂꯛꯂꯝꯃꯤ꯫ ꯑꯗꯨꯕꯨ ꯑꯄꯤꯛꯄꯤꯗꯤ ꯊꯕꯥꯇꯣꯝꯕꯤꯒꯤ ꯋꯥꯗꯨ ꯇꯥꯕꯗ ꯇꯥꯞ ꯍꯦꯛꯇ ꯑꯣꯛꯂꯒ, "ꯍꯦ, ꯅꯪ ꯍꯥꯏꯗꯨ ꯀꯅꯥꯗꯅꯣ? ꯑꯩꯕꯨ ꯅꯣꯏꯗ ꯀꯩ ꯍꯥꯏꯈ꯭ꯔꯒꯦ? ꯍꯧꯖꯤꯛꯇ ꯅꯪꯅ ꯍꯥꯏꯈ꯭ꯔꯤꯕꯗꯣ ꯀꯅꯥꯗꯅꯣ ꯍꯥꯏꯕꯅꯤ? ꯄꯥꯍꯟꯕ꯭ꯔꯣ? ꯑꯩꯗꯤ ꯑꯁꯤꯗ ꯂꯥꯛꯂꯤꯕ ꯍꯧꯗꯣꯡꯁꯤꯗ ꯍꯥꯏꯖꯕꯅꯤ꯫" ꯑꯁꯤ ꯍꯥꯏꯗꯨꯅ ꯊꯕꯥꯇꯣꯝꯕꯤꯗꯨ ꯍꯧꯗꯣꯡ ꯑꯃꯨꯕꯤ ꯑꯃ ꯂꯥꯛꯂꯤꯕꯗꯨꯗ ꯃꯈꯨꯠ ꯊꯤꯜꯂꯝꯃꯤ꯫ ꯑꯗꯨꯕꯨ ꯑꯄꯤꯛꯄꯤꯁꯨ ꯍꯧꯗꯣꯡꯗ ꯍꯥꯏꯕ ꯅꯠꯇꯦ ꯈꯪꯕꯅ ꯁꯥꯎꯅ, "ꯍꯧꯗꯣꯡꯁꯤꯗꯤꯅꯦ ꯍꯧꯖꯤꯛꯇ ꯂꯥꯛꯄꯅꯤ꯫ ꯑꯩꯈꯣꯏ ꯂꯥꯛꯄꯗ ꯅꯠꯇ꯭ꯔꯣ ꯅꯪꯅ ꯍꯥꯏꯈ꯭ꯔꯤꯕꯗꯣ? ꯍꯥ ꯍꯥ ꯌꯣ! ꯅꯪꯉꯣꯟꯗ ꯍꯥꯏꯕꯁꯨ ꯅꯠꯇꯦ, ꯅꯪꯅ ꯑꯗꯨꯛ ꯀꯟꯅ ꯅꯇꯤꯡ ꯐꯨꯗꯣꯛꯇꯨꯅ ꯁꯥꯎꯔꯤꯕꯗꯨꯅ ꯀꯩꯒꯤꯅꯣ? ꯉꯛꯄꯨ ꯉꯛꯆꯗ꯭ꯔꯥ? ꯃꯇꯥꯒꯤ ꯃꯤꯆꯪ ꯆꯪꯂꯤꯕ ꯍꯥꯏꯗꯣ ꯑꯣꯏꯔ ꯃꯥꯜꯂꯦ꯫ ꯏꯇꯥ ꯃꯌꯥꯝ ꯅꯣꯛꯄꯨ ꯅꯣꯛꯅꯤꯡꯗ꯭ꯔꯣ?" ꯑꯁꯤ ꯍꯥꯏꯗꯨꯅ ꯊꯕꯥꯇꯣꯝꯕꯤꯒꯤ ꯃꯇꯥ ꯑꯅꯤ ꯑꯍꯨꯝꯗꯨꯒ ꯋꯥ ꯋꯥ ꯅꯣꯛꯂꯝꯃꯤ꯫ ꯇꯧꯔꯤꯕ ꯃꯇꯧꯗꯨꯗ ꯃꯤꯠꯂꯥꯎꯕꯤꯗꯤ ꯏꯀꯥꯏꯕꯅ ꯂꯣꯏꯔꯝꯃꯤ꯫ ꯑꯗꯨꯕꯨ ꯑꯄꯤꯛꯄꯤꯗꯤ ꯃꯇꯥꯕꯨ ꯃꯈꯣꯏ ꯃꯌꯥꯝꯅ ꯎꯁꯤꯠꯇꯅ ꯀꯔꯦꯝꯅꯕꯗꯨꯗ ꯁꯥꯎꯅꯤꯡꯅ ꯊꯕꯥꯇꯣꯝꯕꯤ ꯍꯣꯏꯗ ꯑꯣꯟꯁꯤꯟꯗꯨꯅ ꯈꯠꯅꯒꯦ ꯇꯧꯔꯝꯃꯤ꯫ ꯑꯗꯨꯕꯨ ꯃꯤꯠꯂꯥꯎꯕꯤꯅ ꯏꯀꯥꯏꯅ ꯑꯄꯤꯛꯄꯤꯒꯤ ꯈꯨꯗꯥꯡꯗꯨ ꯌꯥꯟꯗꯨꯅ, "ꯏꯇꯥ, ꯇꯨ, ꯌꯨꯝꯗ ꯍꯜꯂꯁꯤ ꯂꯥꯛꯑꯣ꯫ ꯏꯇꯥ, ꯂꯥꯛꯑꯣꯕ꯫" ꯑꯁꯤ ꯍꯥꯏꯗꯨꯅ ꯃꯤꯠꯂꯥꯎꯕꯤꯅ ꯑꯄꯤꯛꯄꯤꯕꯨ ꯅꯝꯗꯨꯅ ꯆꯤꯡꯂꯒ ꯄꯨꯈꯤꯔꯝꯃꯤ꯫ ꯈꯔ ꯆꯠꯊꯣꯛꯂꯒ ꯑꯄꯤꯛꯄꯤꯅ ꯁꯥꯎꯅ ꯃꯤꯠꯂꯥꯎꯕꯤꯗ ꯑꯣꯟꯁꯤꯜꯂꯒ, "ꯀꯩꯒꯤꯅꯣ ꯅꯪꯅ ꯑꯩꯕꯨ ꯆꯠꯂꯁꯤ ꯆꯠꯂꯁꯤ ꯆꯤꯡꯉꯤꯗꯨꯕꯣ? ꯑꯩꯗꯤ ꯃꯗꯨꯒꯤ ꯊꯕꯥꯇꯣꯝꯕꯤ ꯍꯥꯏꯕꯤ ꯑꯐꯥꯎꯕꯤꯗꯣ ꯑꯃꯨꯛꯇ ꯃꯁꯝ ꯐꯣꯏꯗꯠꯀꯦ ꯇꯧꯔꯒ꯫" "ꯌꯥꯔꯦ ꯏꯕꯦꯝꯃ, ꯏꯄꯤꯛ ꯄꯤꯛꯈꯩ ꯃꯤꯅ ꯁꯨꯊꯕꯗ ꯂꯩꯅꯨꯡ ꯆꯪꯈ꯭ꯔꯗꯤ ꯀꯝꯗꯧꯕ?" "ꯏꯁ, ꯑꯩꯕꯨ ꯂꯩꯅꯨꯡ ꯆꯪꯈ꯭ꯔꯗꯤ ꯀꯥꯏꯅ꯫ ꯅꯪꯅ ꯉꯥꯡꯕ ꯍꯩꯔꯤꯁꯦ ꯑꯩꯉꯣꯟꯗꯗꯅꯤ, ꯃꯤꯗꯗꯤ ꯀꯩꯝꯇ ꯍꯥꯏꯕ ꯉꯝꯕ ꯅꯠꯇꯦꯕ꯫ ꯂꯥꯛꯑꯣ, ꯌꯨꯝꯗ ꯍꯜꯂꯁꯤ꯫" "ꯍꯣꯏꯁꯦ꯫" ꯑꯁꯤ ꯍꯥꯏꯗꯨꯅ ꯃꯤꯠꯂꯥꯎꯕꯤꯒ ꯑꯄꯤꯛꯄꯤꯒꯗꯨ ꯁꯤꯡꯖꯨ ꯆꯥꯗꯕꯤꯗ ꯃꯌꯨꯝꯗ ꯑꯗꯨꯃꯛ ꯍꯟꯈꯤꯔꯝꯃꯤ꯫ ꯑꯁꯣꯝꯗꯅ ꯊꯕꯥꯇꯣꯝꯕꯤꯒ ꯈꯪꯅꯕ ꯁꯅꯥꯍꯜꯗꯨ ꯊꯕꯥꯇꯣꯝꯕꯤꯗ ꯄꯩꯔꯞ ꯌꯦꯡꯂꯛꯂꯒ, "ꯊꯕꯥ, ꯉꯁꯤꯒꯤꯗꯤ ꯑꯩꯈꯣꯏ ꯍꯟꯈ꯭ꯔꯒꯦ꯫ ꯑꯗꯣ ꯅꯪ ꯅꯣꯡꯃ ꯏꯕꯥꯅꯤ ꯅꯤꯡꯊꯤꯅ ꯋꯥꯔꯤ ꯁꯥꯗꯧꯕꯗꯤ ꯂꯩꯕꯅꯤ꯫" ꯑꯁꯤ ꯍꯥꯏꯗꯨꯅ ꯁꯅꯥꯍꯜ ꯊꯕꯥꯇꯣꯝꯕꯤꯅ ꯋꯥ ꯍꯥꯏꯕ ꯇꯥꯗ ꯑꯗꯨꯃꯛ ꯐꯨꯛ ꯍꯧꯒꯠꯂꯒ ꯊꯣꯛꯈꯤꯔꯝꯃꯤ꯫ ꯃꯗꯨ ꯎꯕꯗ ꯅꯣꯛꯐꯦꯠ ꯅꯣꯛꯐꯦꯠ ꯇꯧꯔꯝꯕ ꯊꯕꯥꯇꯣꯝꯕꯤꯗꯨ ꯄꯤꯁꯨꯝ ꯈꯖꯤꯛ ꯁꯨꯛꯊꯈꯤꯔꯝꯃꯤ꯫ ꯊꯕꯥꯇꯣꯝꯕꯤꯅ ꯄꯤꯁꯨꯝ ꯁꯨꯛꯄꯗꯨ ꯎꯔꯒ ꯃꯇꯥ ꯃꯂꯥꯅ ꯇꯞꯅ, "ꯏꯇꯥ, ꯀꯩꯗꯧꯔꯒꯦ ꯅꯪꯕꯣ ꯏꯁꯨꯛ ꯁꯨꯛꯊꯔꯤꯗꯨꯕꯣ?" "ꯏꯇꯥ, ꯇꯥ ꯁꯅꯥꯍꯜꯅ ꯑꯩꯉꯣꯟꯗ ꯁꯥꯎꯔꯒ ꯆꯠꯈ꯭ꯔꯤꯕꯁꯤꯕꯨ ꯑꯩꯅ ꯀꯔꯤ ꯑꯀꯥꯏꯕ ꯍꯥꯏꯔꯨꯔꯒꯦ?" "ꯀꯩꯁꯨ ꯍꯥꯏꯈꯤꯗꯦꯁꯦ, ꯀꯩꯁꯨ ꯈꯜꯂꯨꯅꯨ꯫ ꯑꯩꯈꯣꯏꯁꯨ ꯌꯨꯝꯗ ꯍꯟꯅꯕ ꯇꯧꯔꯁꯤꯁꯦ, ꯍꯦꯟꯖꯤꯟꯅ ꯈꯜꯂꯨꯅꯨ, ꯂꯥꯛꯑꯣꯁꯦ꯫" ꯑꯁꯤ ꯍꯥꯏꯗꯨꯅ ꯃꯂꯥꯅ ꯊꯕꯥꯇꯣꯝꯕꯤꯗꯨ ꯊꯦꯝꯂꯒ ꯃꯌꯨꯝꯂꯣꯝꯗ ꯄꯨꯈꯤꯔꯝꯃꯤ꯫ ꯑꯁꯣꯝꯗꯅ ꯁꯅꯥꯍꯜꯅ ꯃꯌꯨꯝꯗ ꯍꯟꯖꯤꯜꯂꯛꯄꯗ ꯃꯄꯥ ꯀꯣꯟꯗꯨꯝꯕꯅ ꯃꯥꯡꯒꯣꯜꯗ ꯐꯛꯇ ꯃꯥꯅ ꯊꯤꯟꯅꯅꯕ ꯄꯨꯡꯗꯨ ꯃꯔꯤꯠꯇ ꯇꯧꯔꯦ ꯍꯥꯏꯗꯅ ꯑꯃ ꯁꯤꯟꯅꯕ ꯀꯟꯅ ꯍꯣꯠꯅꯗꯨꯅ ꯂꯩꯔꯝꯃꯤ꯫ ꯀꯣꯟꯗꯨꯝꯕ ꯁꯅꯥꯍꯜ ꯎꯕꯗ ꯁꯥꯎꯅ, "ꯊꯕꯛ ꯆꯤꯟꯈ꯭ꯔꯕ ꯏꯆꯥꯅ ꯉꯁꯤ ꯑꯁꯨꯛ ꯉꯟꯅ ꯍꯟꯖꯤꯜꯂꯛꯂꯤꯕꯁꯤꯕꯨ ꯀꯔꯤꯒꯤꯅꯣꯅꯦ?" "ꯄꯥꯕ, ꯀꯩꯒꯤꯅꯣ ꯑꯩꯅ ꯌꯨꯝꯗ ꯍꯦꯛ ꯍꯟꯖꯤꯜꯂꯛꯄ ꯈꯨꯗꯤꯡꯒꯤ ꯄꯥꯕꯅ ꯁꯨꯝ ꯈꯠꯅꯕ ꯍꯧꯅꯤꯡꯉꯤꯁꯤꯕꯣ? ꯑꯩꯅ ꯌꯨꯝꯗ ꯂꯩꯇ꯭ꯔꯤꯁꯦ ꯄꯥꯕꯒ ꯑꯣꯟꯁꯤꯟꯅꯕ ꯇꯟꯕꯒꯤꯅꯤ꯫" "ꯑꯗꯨꯗꯤ ꯍꯥꯏꯅꯨꯗ ꯅꯨꯄꯥ ꯃꯆꯥ꯫ ꯅꯪꯅ ꯁꯦꯜ ꯊꯣꯛꯄ ꯅꯠꯇ꯭ꯔꯕꯁꯨ ꯏꯃꯨꯡ ꯑꯁꯤꯒꯤꯗ ꯑꯣꯏꯔꯕꯁꯨ ꯀꯥꯟꯅꯕ ꯑꯃ ꯇꯧꯔꯕꯗꯤ ꯑꯩꯅ ꯅꯪꯉꯣꯟꯗ ꯄꯉꯥꯡꯗ ꯉꯥꯡꯒꯗ꯭ꯔꯣ? ꯑꯗꯨꯗꯤ ꯅꯠꯇꯦ꯫ ꯅꯣꯡ ꯍꯦꯛ ꯉꯥꯟꯕꯗꯒꯤ ꯅꯨꯃꯤꯠ ꯑꯃ ꯇꯥꯕ ꯐꯥꯎꯕꯁꯦ ꯀꯅꯥꯒꯤ ꯃꯃꯥ ꯃꯄꯥꯅ ꯋꯥꯔꯛꯄ ꯉꯝꯗꯕ ꯈꯔꯒ ꯑꯗꯨꯝ ꯀꯣꯏꯆꯠ ꯆꯠꯇꯅ ꯂꯩꯇꯧꯔꯤꯕ꯫ ꯑꯩꯅ ꯄꯨꯡ ꯊꯤꯟꯕꯁꯦ ꯈꯔ ꯈꯔ ꯇꯝꯁꯤꯜꯂꯨ ꯍꯥꯏꯕꯁꯨ ꯌꯥꯗꯦꯗꯣ ꯅꯪꯅ ꯇꯧꯔꯤꯕ꯫ ꯑꯣ, ꯄꯥꯕꯒꯤ ꯄꯨꯡꯗꯣ ꯊꯤꯟꯐꯝ ꯊꯣꯛꯄ ꯄꯥꯕꯅ ꯑꯗꯨꯝ ꯊꯤꯟꯕꯤꯌꯨ꯫ ꯅꯆꯥꯗ ꯑꯗꯨ ꯍꯥꯏꯔꯛꯀꯅꯨ, ꯑꯩ ꯀꯌꯥ ꯍꯩꯅꯗꯦ꯫" ꯑꯁꯤ ꯍꯥꯏꯗꯨꯅ ꯁꯅꯥꯍꯜ ꯁꯥꯎꯅ ꯃꯥꯒꯤ ꯀꯥꯗ ꯆꯪꯈꯤꯔꯝꯃꯤ꯫ ꯃꯊꯪꯒꯤ ꯑꯌꯨꯛꯇ ꯕꯣꯀꯨꯜꯗꯨ ꯄꯨꯡ ꯊꯤꯟꯕ ꯇꯝꯕ ꯆꯠꯇꯧꯔꯤꯕꯅꯤ ꯍꯥꯏꯗꯅ ꯃꯐꯤꯒ ꯅꯥꯟꯅ ꯂꯣꯏꯁꯤꯜꯂꯝꯃꯤ꯫ ꯃꯕꯨꯡꯅ ꯃꯐꯤ ꯅꯥꯟꯅ ꯂꯣꯏꯁꯤꯟꯕꯗꯨ ꯎꯕꯗ ꯃꯤꯠꯂꯥꯎꯕꯤꯅ ꯅꯣꯛꯃꯤ ꯅꯣꯛꯃꯤ ꯇꯧꯗꯨꯅ, "ꯇꯥꯇꯣꯟ, ꯇꯥꯇꯣꯟ!" "ꯏꯆꯟꯇꯣꯝꯕꯤ, ꯅꯪꯕꯨ ꯀꯩ ꯍꯥꯏꯒꯦ ꯍꯥꯏꯕꯅꯣ?" "ꯇꯥꯇꯣꯟꯅ ꯑꯁꯨꯛ ꯅꯥꯟꯅ ꯂꯣꯏꯁꯤꯜꯂꯤꯕꯁꯤꯕꯨ ꯀꯥꯏ ꯆꯠꯇꯣꯏꯅꯣ? ꯏꯅꯝꯃ ꯎꯅꯔꯨꯒꯦ ꯍꯥꯏꯔꯣ?" "ꯍꯦ, ꯁꯤꯗꯤꯕ ꯅꯠꯇꯦ, ꯄꯨꯡ ꯊꯤꯟꯕ ꯇꯝꯕꯒꯤ ꯆꯠꯀꯦ ꯇꯧꯕꯅꯤ꯫" "ꯏꯁ, ꯄꯥꯈꯪꯅꯕꯨ ꯄꯨꯡ ꯊꯤꯜꯂꯨꯗꯣꯏꯕ?" "ꯄꯨꯡꯕꯨ ꯄꯥꯈꯪꯅ ꯊꯤꯟꯕ, ꯍꯅꯨꯕꯅ ꯊꯤꯟꯕꯅ ꯂꯩꯒꯗ꯭ꯔꯣ? ꯍꯥ? ꯍꯣꯏꯁꯦ, ꯑꯗꯣ ꯄꯨꯡ ꯊꯤꯜꯂꯀꯥꯟꯗ ꯏꯅꯝꯃ ꯃꯁꯛ ꯃꯇꯧ ꯐꯖꯕꯤ ꯏꯁꯩ ꯁꯛꯄꯤ ꯑꯃ ꯀꯣꯏꯁꯤꯜꯂꯣ꯫ ꯍꯩ, ꯃꯁꯤꯗꯤ! ꯑꯁꯤ ꯍꯥꯏꯗꯨꯅ ꯕꯣꯀꯨꯜꯗꯨ ꯃꯆꯟꯅꯨꯄꯤꯗ ꯐꯨꯗꯤ ꯐꯨꯔꯣꯏꯗꯕꯗ ꯐꯨꯗꯧꯒꯤ ꯃꯑꯣꯡ ꯇꯧꯔꯛꯂꯝꯃꯤ꯫ ꯃꯤꯠꯂꯥꯎꯕꯤꯁꯨ ꯃꯕꯨꯡꯅ ꯑꯗꯨꯝꯅ ꯇꯧꯔꯛꯄꯗꯨꯗ ꯈꯣꯟꯖꯦꯜ ꯀꯜꯂꯞꯅ, "ꯍꯣꯏ ꯃꯥ, ꯑꯩꯅ ꯍꯥꯏꯁꯦ ꯑꯁꯦꯡꯕ ꯑꯣꯏꯔꯗꯧꯅꯤ꯫" ꯑꯁꯤ ꯍꯥꯏꯗꯨꯅ ꯃꯤꯠꯂꯥꯎꯕꯤꯗꯨ ꯏꯃꯨꯡꯗ ꯍꯨꯠ ꯊꯥꯗꯅ ꯆꯦꯟꯁꯤꯟꯈꯤꯔꯝꯃꯤ꯫ ꯕꯣꯀꯨꯜꯁꯨ ꯃꯆꯟꯒꯤ ꯃꯇꯧꯗꯨ ꯎꯕꯗ ꯃꯆꯤꯟꯗ ꯇꯞꯅ, "ꯃꯁꯤꯗꯤꯕ!" ꯑꯁꯤ ꯍꯥꯏꯗꯨꯅ ꯃꯥꯒꯤ ꯀꯥꯗ ꯆꯪꯂꯒ ꯐꯛꯂꯥꯡꯗ ꯉꯥꯔꯤꯕ ꯄꯨꯡꯗꯨ ꯌꯥꯟꯈꯠꯂꯒ ꯏꯃꯨꯡꯗꯒꯤ ꯊꯣꯛꯂꯛꯇꯨꯅ ꯃꯃꯥꯕꯨ ꯀꯧꯔꯛꯂꯝꯃꯤ꯫ "ꯏꯃꯥ! ꯏꯃꯥ! ꯑꯣ ꯏꯃꯥ!" ꯃꯆꯥꯅ ꯀꯧꯕꯗꯨ ꯇꯥꯕꯗ ꯏꯪꯈꯣꯜꯗꯒꯤ ꯃꯃꯥꯗꯨ ꯄ꯭ꯔꯞ ꯄ꯭ꯔꯞ ꯊꯣꯔꯛꯂꯝꯃꯤ꯫ "ꯍꯣ, ꯇꯥꯔꯦ, ꯇꯥꯔꯦ, ꯏꯃꯥ ꯂꯥꯛꯑꯦ, ꯏꯃꯥ ꯂꯥꯛꯑꯦ꯫" "ꯈꯔ ꯊꯨꯔꯣ꯫ ꯑꯍꯥꯟꯕ ꯆꯠꯄ ꯅꯨꯃꯤꯠꯁꯤꯗ ꯊꯦꯡꯉꯗꯤ ꯑꯣꯖꯥꯅ ꯁꯣꯏꯗꯅ ꯆꯩꯕ ꯇꯥꯔꯦ꯫" "ꯍꯣꯏꯁꯤ, ꯍꯣꯏꯁꯤ, ꯀꯗꯥꯏ ꯀꯗꯥꯏ, ꯅꯈꯨꯠꯇꯨ ꯄꯤꯔꯛꯎ꯫" ꯑꯁꯤ ꯍꯥꯏꯗꯨꯅ ꯁꯥꯈꯤ ꯃꯈꯨꯠ ꯑꯃꯣꯠꯄꯗꯨ ꯈꯥꯡꯆꯦꯠ ꯁꯦꯠꯂꯤꯕ ꯐꯗꯤ ꯑꯁꯥꯡꯕꯗꯨ ꯂꯧꯊꯣꯛꯂꯒ ꯇꯩꯊꯣꯛꯂꯝꯃꯤ꯫ ꯕꯣꯀꯨꯜꯁꯨ ꯊꯨꯅ ꯃꯈꯨꯠꯇꯨ ꯃꯃꯥꯗ ꯄꯤꯔꯛꯂꯝꯃꯤ꯫ ꯁꯥꯈꯤ ꯃꯆꯥꯅꯨꯄꯥꯒꯤ ꯃꯈꯨꯠꯇꯨ ꯃꯅꯝ ꯅꯝꯕꯤꯔꯒ ꯃꯀꯣꯛꯇꯁꯨ ꯅꯥꯟꯊꯒꯦ ꯇꯧꯔꯝꯃꯤ꯫ ꯃꯇꯝꯗꯨꯗ ꯕꯣꯀꯨꯜꯅ ꯍꯥꯏꯐꯦꯠ ꯂꯩꯊꯣꯛꯂꯒ, "ꯀꯣꯛꯇꯗꯤ ꯅꯥꯟꯊꯔꯅꯨ, ꯁꯝꯁꯦ ꯂꯣꯏꯅ ꯀꯥꯏꯕ ꯇꯥꯔꯦ꯫" "ꯀꯩꯁꯨ ꯇꯧꯔꯣꯏꯅꯦ, ꯅꯪꯅ ꯆꯠꯂꯤꯕꯗꯣ ꯑꯁꯝꯕ ꯃꯍꯩ ꯅꯠꯇꯦꯅꯦ, ꯃꯤꯅ ꯃꯤꯍꯨ ꯌꯥꯝ ꯆꯪꯕꯅꯤ꯫ ꯁꯦ ꯁꯦ, ꯏꯃꯥꯅ ꯍꯥꯏꯕ ꯏꯜꯂꯨ꯫" ꯑꯁꯤ ꯍꯥꯏꯗꯨꯅ ꯁꯥꯈꯤꯅ ꯅꯝꯗꯅ ꯃꯆꯥꯅꯨꯄꯥꯒꯤ ꯃꯀꯣꯛꯇꯨ ꯅꯥꯟꯊꯒꯦ ꯇꯧꯕꯤꯔꯝꯃꯤ꯫ ꯕꯣꯀꯨꯜꯁꯨ ꯃꯆꯤꯟꯗ ꯃꯨꯔꯨꯝ ꯃꯨꯔꯨꯝ ꯁꯣꯟꯗꯨꯅ ꯅꯣꯟꯊꯔꯝꯃꯤ꯫ ꯑꯗꯨꯒ ꯃꯃꯥꯅ ꯃꯀꯣꯛꯇ ꯅꯥꯟꯊꯕꯤꯕ ꯂꯣꯏꯕꯒ ꯁꯨꯛꯇꯣꯛꯂꯒ, "ꯄꯦꯜꯂꯕꯅꯤ, ꯁꯝꯁꯨ ꯂꯣꯏ ꯀꯥꯏꯔꯦ꯫" ꯑꯁꯤ ꯍꯥꯏꯗꯨꯅ ꯕꯣꯀꯨꯜꯗꯨ ꯐꯤ ꯐꯤ ꯀꯥꯝꯂꯒ ꯊꯣꯛꯈꯤꯔꯝꯃꯤ꯫ ꯁꯥꯈꯤꯗꯤ ꯃꯆꯥꯅꯨꯄꯥꯅ ꯊꯣꯛꯈꯤꯕꯗꯨꯗ ꯅꯨꯡꯁꯥ ꯊꯤꯅ ꯑꯗꯨꯃꯛ ꯌꯦꯡꯂꯒ ꯂꯩꯍꯧꯔꯝꯃꯤ꯫ ꯑꯁꯣꯝꯗꯅ ꯀꯣꯟꯗꯨꯝꯕꯗꯨ ꯃꯆꯥꯅꯨꯄꯥ ꯁꯅꯥꯍꯜꯗꯨ ꯍꯧꯗꯣꯛꯅꯕ ꯍꯣꯠꯅꯕꯗ ꯑꯋꯥꯕ ꯑꯃ ꯑꯣꯏꯔꯝꯃꯤ꯫ "ꯍꯩ, ꯁꯥꯔꯦꯡ ꯑꯄꯨꯝꯕ ꯅꯪꯕꯨ ꯇꯨꯝ ꯍꯧꯒꯠꯂꯨꯅꯦ꯫ ꯅꯨꯃꯤꯠꯅ ꯋꯥꯇꯣꯜꯂꯣꯝꯅ ꯁꯤ ꯐꯥꯎꯕ ꯑꯗꯨꯝ ꯒꯣ ꯒꯣ ꯅꯥꯈꯣꯛꯇꯅ ꯇꯨꯝꯕꯁꯤꯕꯨ ꯀꯔꯤ ꯃꯇꯧꯅꯣꯅꯦ ꯃꯁꯤꯕꯨ? ꯃꯁꯤꯕꯨ ꯑꯍꯤꯡꯗ ꯍꯨꯔꯥꯟꯕ ꯆꯠꯂꯕ꯭ꯔꯥ ꯈꯪꯗꯦꯅꯦ꯫ ꯉꯥꯏꯍꯥꯛ ꯂꯩꯔꯕꯗꯤ ꯀꯅꯥꯒꯤ ꯄꯨꯡ ꯇꯝꯕꯅꯤ ꯍꯥꯏꯗꯅ ꯃꯔꯦꯡ ꯃꯃꯥꯟꯅꯕꯈꯩꯗꯤ ꯂꯣꯏꯅ ꯂꯥꯛꯂꯅꯤ꯫ ꯃꯈꯣꯏ ꯃꯌꯥꯝ ꯃꯃꯥꯡꯗ ꯍꯀꯥꯝ ꯋꯥ ꯋꯥ ꯆꯜꯂꯒ ꯊꯣꯛꯂꯛꯄꯗꯣ ꯏꯀꯥꯏꯗꯔ ꯈꯪꯗꯦꯅꯦ꯫ ꯑꯩꯗꯤ ꯑꯃꯨꯛꯇꯣꯏꯕ ꯏꯀꯥꯏꯕꯅ꯫" ꯑꯁꯤ ꯍꯥꯏꯗꯨꯅ ꯀꯣꯟꯗꯨꯝꯕꯗꯨ ꯁꯨꯃꯥꯡ ꯊꯦꯂꯣꯡꯗꯨ ꯁꯤꯠꯅ ꯁꯤꯠꯅ ꯉꯥꯡꯕ ꯂꯦꯞꯂꯝꯗꯦ꯫ ꯑꯁꯣꯝꯗꯅ ꯕꯣꯀꯨꯜꯅ ꯁꯨꯝ ꯂꯥꯛꯄꯗ ꯂꯝꯕꯤꯗ ꯊꯕꯥꯇꯣꯝꯕꯤꯗꯨ ꯃꯈꯣꯏꯒꯤ ꯍꯨꯏꯅꯥꯎꯗꯨ ꯊꯤꯕ ꯈꯪꯗꯦ ꯂꯝꯖꯥꯎꯗ ꯂꯩꯕ꯭ꯔꯥ ꯍꯥꯏꯅ ꯀꯣꯏꯌꯦꯡ ꯌꯦꯡꯗꯨꯅ ꯂꯩꯔꯝꯕꯗꯨꯗ ꯃꯄꯥ ꯆꯥꯅꯔꯝꯃꯤ꯫ ꯕꯣꯀꯨꯜ ꯊꯕꯥꯇꯣꯝꯕꯤ ꯎꯔꯨꯕꯗ ꯄꯨꯡ ꯌꯩꯕ ꯇꯝꯕ ꯆꯠꯂꯤꯕꯅꯤ ꯍꯥꯏꯕ ꯀꯥꯎꯗꯨꯅ ꯃꯌꯥ ꯀꯥꯔꯒ ꯑꯗꯨꯃꯛ ꯌꯦꯡꯗꯨꯅ ꯂꯩꯔꯝꯃꯤ꯫ ꯊꯕꯥꯇꯣꯝꯕꯤꯗꯤ ꯕꯣꯀꯨꯜ ꯎꯕꯗ ꯍꯩꯅꯗꯅ ꯃꯆꯤꯟꯗ ꯇꯞꯅ ꯃꯨꯔꯨꯝ ꯃꯨꯔꯨꯝ ꯁꯣꯟꯗꯨꯅ, "ꯑꯁ, ꯍꯩꯅꯈꯤꯗ꯭ꯔꯦꯗ ꯃꯁꯤꯒꯤ ꯕꯣꯀꯨꯜ ꯍꯥꯏꯕ꯭ꯔꯥ ꯀꯩꯅꯣꯁꯦ꯫ ꯃꯌꯥꯒ ꯀꯥꯔꯒ ꯑꯗꯨꯝ ꯌꯦꯡ ꯂꯩꯅꯦ꯫ ꯃꯁꯛꯅꯦꯅ ꯉꯥꯀꯤꯖꯧ ꯍꯦꯛ ꯃꯥꯟꯈꯩ ꯄꯦꯜꯂꯕꯅꯤ꯫" ꯑꯁꯣꯝꯗꯅ ꯕꯣꯀꯨꯜꯗꯤ ꯂꯝꯕꯤ ꯃꯌꯥꯏꯗ ꯆꯞ ꯂꯦꯞꯂꯒ ꯑꯁꯨꯝ ꯂꯩꯕꯗꯨꯗ ꯅꯥꯀꯜꯗꯒꯤ ꯂꯩꯁꯥꯕꯤ ꯑꯃꯅ ꯀꯜꯂꯞꯅ, "ꯍꯣꯏ ꯏꯕꯨꯡ, ꯂꯝꯕꯤꯗ ꯎꯌꯨꯡ ꯁꯥꯔꯒ ꯃꯪꯂꯒ ꯂꯩꯔꯤꯁꯤꯕꯨ ꯌꯨꯝꯗꯒ ꯇꯨꯝꯕ ꯁꯪꯉꯛꯇ꯭ꯔꯕꯣ?" ꯕꯣꯀꯨꯜ ꯊꯥꯔꯤꯛꯀꯤ ꯋꯥꯗꯨ ꯇꯥꯕꯗ ꯋꯥꯈꯜ ꯈꯖꯤꯛ ꯂꯥꯛꯂꯝꯃꯤ꯫ ꯑꯗꯨꯕꯨ ꯃꯇꯝꯗꯨꯗ ꯊꯕꯥꯇꯣꯝꯕꯤꯗꯨ ꯊꯥꯔꯤꯛꯀꯤ ꯃꯅꯥꯛꯇ ꯆꯪꯁꯤꯜꯂꯛꯇꯨꯅ, "ꯇꯣꯝꯕꯤ, ꯍꯨꯏꯅꯥꯎꯗꯣ ꯁ꯭ꯋꯥꯏꯗ ꯂꯩꯇ꯭ꯔ ꯃꯥꯜꯂꯦ꯫ ꯑꯁ꯭ꯋꯥꯏꯗ ꯑꯣꯏꯅ ꯌꯦꯡꯉꯨꯔꯁꯤ ꯂꯥꯛꯑꯣ꯫" "ꯍꯣꯏ, ꯏꯆꯦ꯫" ꯑꯁꯤ ꯍꯥꯏꯗꯨꯅ ꯊꯥꯔꯤꯛ ꯃꯆꯦꯒꯤ ꯇꯨꯡꯗ ꯕꯣꯀꯨꯜꯗ ꯍꯥꯏꯐꯦꯠ ꯍꯥꯏꯐꯦꯠ ꯂꯩꯊꯣꯛꯂꯒ ꯌꯦꯡꯂꯝꯂꯒ ꯆꯠꯈꯤꯔꯝꯃꯤ꯫ ꯕꯣꯀꯨꯜꯁꯨ ꯅꯣꯛꯃꯤ ꯅꯣꯛꯃꯤ, "ꯑꯩ ꯁꯤꯔꯤꯕ꯫" ꯑꯁꯤ ꯍꯥꯏꯗꯨꯅ ꯕꯣꯀꯨꯜ ꯊꯦꯡꯕ ꯇꯥꯔꯦ ꯈꯟꯅ ꯍꯥꯊꯨ ꯍꯥꯊꯨ ꯃꯥꯒꯤ ꯑꯣꯖꯥꯒꯤ ꯃꯌꯨꯝ ꯇꯝꯅ ꯆꯦꯟꯆꯠ ꯇꯧꯗꯨꯅ ꯆꯠꯈꯤꯔꯝꯃꯤ꯫ ꯑꯁꯨꯝꯅ ꯅꯨꯃꯤꯠ ꯑꯗꯨꯗꯒꯤ ꯕꯣꯀꯨꯜꯗꯨ ꯀꯣꯟꯗꯨꯝꯕꯒꯤꯗ ꯄꯨꯡ ꯇꯝꯕ ꯆꯠꯄꯗꯒꯤ ꯁꯅꯥꯍꯜꯒꯁꯨ ꯁꯛꯈꯪ ꯃꯥꯏꯈꯪꯅꯕ ꯍꯥꯏꯕꯗꯨ ꯑꯣꯏꯔꯝꯃꯤ꯫ ꯅꯨꯃꯤꯠ ꯅꯤꯅꯤ ꯍꯨꯝꯅꯤ ꯍꯧꯈ꯭ꯔꯕ ꯇꯨꯡꯗ ꯃꯤꯠꯂꯥꯎꯕꯤꯗꯨ ꯑꯉꯥꯡ ꯈꯔꯒ ꯑꯃꯨꯛ ꯄꯨꯟꯁꯤꯜꯂꯒ ꯈꯣꯡꯆꯣꯡꯕꯤ ꯁꯥꯟꯅꯗꯨꯅ ꯂꯩꯔꯝꯃꯤ꯫ ꯃꯇꯝꯗꯨꯗ ꯑꯄꯤꯛꯄꯤꯗꯨ ꯍꯥꯊꯨ ꯍꯥꯊꯨ ꯂꯥꯛꯂꯒ ꯃꯤꯠꯂꯥꯎꯕꯤꯅ ꯑꯉꯥꯡꯁꯤꯡꯒ ꯁꯥꯟꯅꯔꯒ ꯂꯩꯕꯗꯨ ꯎꯕꯗ ꯁꯥꯎꯅ, "ꯅꯪ ꯑꯗꯨꯃꯥꯏꯅ ꯈꯣꯡꯂꯝ ꯀꯣꯛꯇ꯭ꯔꯤꯕ ꯑꯉꯥꯡꯁꯤꯡꯁꯤꯒꯅꯦ ꯁꯥꯟꯅꯔꯒ ꯂꯩꯕꯗꯨꯗꯅꯦ ꯃꯤꯅ ꯅꯪꯕꯨ ꯎꯁꯤꯠꯇ꯭ꯔꯤꯁꯦ꯫ ꯀꯩ ꯑꯃꯨꯛ ꯇꯧꯔꯒꯦ ꯅꯪꯅ ꯂꯋꯥꯏꯁꯤꯗ ꯍꯦꯛꯇ ꯂꯥꯛꯊꯔꯛꯏꯁꯤꯕꯣ?" "ꯍꯣꯅꯦ, ꯂꯝꯄꯥꯛꯇ ꯃꯦꯂꯥ ꯇꯧꯕꯗꯣ ꯑꯗꯨꯗ ꯑꯀꯦ ꯑꯃꯧꯒꯤ ꯃꯌꯥꯝ ꯑꯃ ꯌꯣꯜꯍꯧꯏ꯫ ꯂꯥꯛꯑꯣ, ꯅꯪꯁꯨ ꯑꯄꯥꯝꯕ ꯌꯥꯎꯕ꯭ꯔꯥ ꯌꯦꯡꯉꯨꯁꯤ꯫" "ꯇꯜꯂꯤꯗ ꯑꯩ, ꯅꯪ ꯆꯠꯂꯨꯔꯣ꯫ ꯑꯩ ꯑꯉꯥꯡꯁꯤꯡꯁꯤꯒ ꯑꯗꯨꯝ ꯁꯥꯟꯅꯔꯒ ꯂꯩꯍꯧꯔꯒꯦ꯫" ꯑꯄꯤꯛꯄꯤ ꯃꯇꯥꯒꯤ ꯋꯥꯗꯨ ꯇꯥꯕꯗ ꯄꯩꯔꯞ ꯌꯦꯡꯂꯛꯂꯒ ꯁꯥꯎꯔꯞꯅ ꯃꯇꯥꯒꯤ ꯃꯈꯨꯠꯇ ꯅꯝꯗꯅ ꯆꯤꯡꯂꯒ, "ꯌꯥꯔꯣꯏ ꯆꯠꯇꯕ, ꯂꯥꯛꯑꯣ, ꯂꯥꯛꯑꯣꯗꯤ ꯂꯥꯛꯑꯣ꯫" ꯑꯁꯤ ꯍꯥꯏꯗꯨꯅ ꯑꯄꯤꯛꯄꯤꯅ ꯃꯤꯠꯂꯥꯎꯕꯤꯗꯨ ꯇꯜꯂꯦ ꯍꯥꯏꯔꯕꯁꯨ ꯅꯝꯗꯅ ꯆꯤꯡꯂꯒ ꯄꯨꯈꯤꯔꯝꯃꯤ꯫ ꯃꯤꯠꯂꯥꯎꯕꯤꯁꯨ ꯇꯟꯗꯦ ꯃꯥꯟꯗꯦ ꯇꯧꯗꯨꯅ ꯑꯁꯨꯝ ꯂꯥꯛꯂꯝꯃꯤ꯫ ꯃꯈꯣꯏ ꯑꯅꯤꯅ ꯑꯁꯨꯝ ꯌꯧꯔꯛꯄ ꯃꯇꯝꯗ ꯂꯝꯄꯥꯛꯇ ꯑꯀꯦ ꯑꯃꯧ ꯐꯤꯖꯦꯠ ꯂꯩꯇꯦꯡ ꯌꯣꯜꯂꯤ ꯃꯌꯥꯝꯗꯨ ꯎꯕꯗ ꯃꯤꯠꯂꯥꯎꯕꯤꯗꯨ ꯉꯛꯄꯣꯏ ꯍꯔꯥꯎꯕꯣꯏ ꯀꯔꯤꯕꯣꯏ, "ꯏꯇꯥ, ꯑꯁꯤꯗꯤ ꯐꯖ ꯐꯖꯕ ꯉꯥꯛꯇ, ꯃꯤꯠꯀꯥꯁꯦ ꯂꯣꯏ ꯊꯛꯀꯠꯂꯦ ꯇꯧꯔꯤꯁꯦ꯫ ꯑꯩꯅ ꯍꯥꯏꯕ ꯌꯥꯔꯝꯗ꯭ꯔꯗꯤ ꯅꯪ ꯑꯁꯤꯒꯤ ꯐꯖ ꯃꯌꯥꯝꯁꯦ ꯎꯕ ꯐꯪꯂꯝꯃꯣꯏꯗꯣꯏꯅꯤ꯫ ꯍꯣꯏꯅꯦ, ꯑꯁ, ꯀꯩꯅꯣ ꯑꯁꯤꯗꯤ ꯑꯄꯥꯝꯕꯩ ꯑꯄꯥꯝꯕ ꯉꯥꯛꯇ꯫ ꯑꯁꯤ ꯍꯥꯏꯗꯨꯅ ꯃꯤꯠꯂꯥꯎꯕꯤꯗꯨ ꯃꯃꯤꯠ ꯃꯅꯥ ꯑꯣꯟꯗꯕꯤꯗ ꯑꯁꯨꯝ ꯆꯠꯄꯗꯨꯗ ꯀꯅꯥꯒꯨꯝꯕ ꯑꯃꯗ ꯋꯥꯏꯁꯤꯜꯂꯝꯃꯤ꯫ ꯀꯅꯥꯅꯣ? ꯅꯃꯤꯠꯇꯨꯕꯨ ꯀꯥꯏꯗ ꯌꯦꯡꯉ ꯆꯠꯀꯦ? ꯅꯣꯡꯗꯣꯟꯗ ꯌꯦꯡꯉ ꯆꯠꯄ꯭ꯔꯣ? ꯑꯁꯤ ꯍꯥꯏꯗꯨꯅ ꯊꯕꯥꯇꯣꯝꯕꯤꯗꯨ ꯃꯃꯥꯏ ꯂꯩꯊꯣꯔꯛꯄꯗ ꯃꯤꯠꯂꯥꯎꯕꯤ ꯑꯣꯏꯔꯒ ꯂꯩꯔꯝꯕꯗꯨꯗ ꯍꯦꯟꯅ ꯁꯥꯎꯅꯤꯡꯅ, "ꯍꯦ, ꯃꯤꯠꯂꯥꯎꯕꯤ ꯍꯥꯏꯕꯤ, ꯍꯤꯡꯆꯥꯕꯤ ꯀꯣꯆꯥꯕꯤ ꯃꯥꯟꯕꯤ, ꯅꯃꯤꯠꯇꯨ ꯌꯦꯡꯂꯒ ꯆꯠꯄ ꯀꯩꯗꯧꯒꯦ? ꯍꯥ?" "ꯑꯀꯦ ꯑꯃꯧ ꯃꯌꯥꯝꯁꯤ ꯌꯦꯡꯉꯤꯉꯩꯗ ꯃꯥꯡꯗ ꯃꯤ ꯆꯠꯄ ꯌꯦꯡꯍꯧꯗ꯭ꯔꯦ, ꯁꯥꯎꯅꯨ꯫" "ꯏꯁ, ꯊꯤꯕ ꯅꯁꯛꯇꯨꯒ ꯑꯀꯦ ꯑꯃꯧꯒꯁꯨ ꯄꯥꯝ ꯁꯥꯔꯤꯅꯦ꯫" ꯊꯥꯔꯤꯛ ꯃꯆꯦꯒꯤ ꯋꯥꯗꯨ ꯇꯥꯕꯗ ꯃꯆꯦꯒꯤ ꯃꯅꯥꯀꯣꯡ ꯃꯌꯥꯗ ꯇꯞꯅ, "ꯀꯩꯅꯣ ꯏꯆꯦ, ꯅꯪꯅ ꯍꯥꯏꯔꯤ ꯃꯌꯥꯝꯗꯨꯕꯣ? ꯑꯉꯥꯡꯅꯁꯨ ꯇꯨꯃꯤꯟ ꯂꯩꯌꯨ꯫" ꯑꯁꯤ ꯍꯥꯏꯗꯨꯅ ꯊꯕꯥꯇꯣꯝꯕꯤꯗꯨ ꯃꯤꯠꯂꯥꯎꯕꯤꯗ ꯑꯃꯨꯛ ꯑꯣꯟꯁꯤꯜꯂꯒ ꯋꯥ ꯍꯥꯏꯒꯦ ꯇꯧꯕꯗ ꯑꯄꯤꯛꯄꯤꯅ ꯃꯔꯛ ꯐꯠ ꯊꯠꯂꯒ, "ꯏꯇꯥ ꯍꯥꯏꯒꯗ꯭ꯔꯥ, ꯁꯛ ꯐꯖꯕꯤ ꯏꯕꯦꯝꯃ? ꯏꯕꯦꯝꯃ ꯍꯣꯏꯗꯧꯅ ꯐꯖꯕ ꯑꯣꯏꯗ꯭ꯔꯕꯁꯨ ꯑꯩꯈꯣꯏꯁꯨ ꯅꯨꯄꯤꯖꯥꯠꯅꯤꯅ ꯑꯀꯦ ꯑꯃꯧ ꯍꯥꯏꯁꯤꯗꯤ ꯑꯗꯨꯝ ꯌꯦꯡꯖꯅꯤꯡꯉꯤ꯫ ꯑꯩꯈꯣꯏꯒꯤ ꯏꯇꯥꯅ ꯁꯣꯏꯈꯤꯕꯗꯣ ꯁꯥꯎꯕꯤꯅꯨ꯫ ꯃꯥꯡꯗ ꯁꯛ ꯐꯖꯕꯤ ꯏꯕꯦꯝꯃ ꯆꯠꯂꯦ ꯍꯥꯏꯕꯁꯦ ꯈꯪꯍꯧꯗꯕꯒꯤꯅꯤ꯫" "ꯍꯦ, ꯅꯪꯅ ꯍꯥꯏ ꯃꯌꯥꯝꯗꯨ ꯀꯩꯅꯣ? ꯊꯣꯏꯒꯤ ꯈꯠꯅꯕ ꯍꯧꯒꯦꯅ ꯍꯧꯔꯤꯔꯥ? ꯀꯩꯅꯣ, ꯑꯩꯕꯨ ꯀꯩ ꯑꯀꯥꯏꯕ ꯍꯥꯏꯈ꯭ꯔꯒꯦ? ꯑꯩꯈꯣꯏꯗꯤ ꯃꯤ ꯈꯠꯅꯕꯁꯦ ꯌꯥꯝꯅ ꯇꯟꯖꯩ꯫ ꯁꯛ ꯐꯖꯕꯤ ꯏꯕꯦꯝꯃ ꯍꯣꯏꯗꯧꯅ ꯑꯎ ꯑꯎꯕ ꯆꯤꯛꯄ ꯍꯩꯅꯖꯗꯦ꯫ ꯂꯥꯛꯑꯣ ꯏꯇꯥ꯫" ꯑꯁꯤ ꯍꯥꯏꯗꯨꯅ ꯑꯄꯤꯛꯄꯤꯅ ꯃꯤꯠꯂꯥꯎꯕꯤꯕꯨ ꯆꯤꯡꯂꯒ ꯄꯨꯈꯤꯒꯦ ꯇꯧꯔꯝꯃꯤ꯫ ꯑꯗꯨꯕꯨ ꯊꯕꯥꯇꯣꯝꯕꯤ ꯑꯄꯤꯛꯄꯤꯒꯤ ꯋꯥꯗꯨ ꯇꯥꯔꯨꯕꯗ ꯁꯥꯎꯕꯅ ꯃꯩ ꯍꯧꯔꯝꯃꯤ꯫ ꯑꯗꯨꯅ ꯃꯤꯃꯥꯡ ꯇꯨꯃꯥꯡ ꯍꯥꯏꯕ ꯈꯪꯗ ꯁꯥꯎꯅ, "ꯍꯦ, ꯑꯄꯤꯛꯄꯤ ꯍꯥꯏꯕ꯭ꯔꯥ ꯀꯩꯅꯣ? ꯍꯩꯀ꯭ꯔꯨꯃꯨꯛꯇꯤ ꯆꯥꯎꯕꯤ꯫ ꯅꯪ ꯉꯥꯏꯈꯣ, ꯅꯪ ꯉꯁꯤ ꯅꯪ ꯑꯩꯅ ꯑꯆꯥꯔ ꯁꯦꯝꯗꯣꯛꯀꯦ꯫" ꯑꯄꯤꯛꯄꯤ ꯆꯠꯀꯦ ꯇꯧꯔꯝꯕꯗꯨ ꯊꯕꯥꯇꯣꯝꯕꯤꯒꯤ ꯋꯥꯗꯨ ꯇꯥꯕꯗ ꯄꯤꯡ ꯂꯥꯎꯔ ꯃꯥꯜꯂꯦ꯫ "ꯀꯔꯤ? ꯑꯩꯕꯨ ꯑꯆꯥꯔ ꯁꯦꯝꯗꯣꯛꯀꯦ ꯀꯥꯏꯅ ꯈꯪꯉꯤꯕ ꯉꯁꯤꯗꯤ? ꯑꯄꯤꯛꯄꯤ ꯑꯩꯒꯤ ꯏꯇꯤ ꯈꯪꯍꯟꯒꯦꯕ ꯅꯪ꯫ ꯂꯥꯎ, ꯂꯥꯎ, ꯍꯩꯀ꯭ꯔꯨꯃꯨꯛꯇ ꯆꯥꯎꯕ ꯅꯪꯅ ꯑꯩꯉꯣꯟꯗ ꯀꯩꯗꯧꯖꯗꯣꯏꯕ? ꯑꯗꯨꯕꯨꯗꯤ ꯉꯥꯏꯍꯥꯛꯇ ꯉꯥꯏ, ꯑꯩꯅ ꯀꯔꯤ ꯇꯧꯕ ꯉꯝꯒꯦꯗꯣ ꯅꯪ ꯈꯪꯗꯧꯕ ꯅꯪ꯫" ꯑꯁꯤ ꯍꯥꯏꯗꯨꯅ ꯑꯄꯤꯛꯄꯤ ꯊꯕꯥꯇꯣꯝꯕꯤ ꯇꯝꯅ ꯄꯥꯏꯁꯤꯟꯈꯤꯔꯝꯃꯤ꯫ ꯊꯕꯥꯇꯣꯝꯕꯤꯁꯨ ꯑꯄꯤꯛꯄꯤꯅ ꯆꯦꯟꯁꯤꯜꯂꯛꯄꯗꯨꯗ ꯃꯁꯥꯗꯨ ꯁꯥꯖꯦꯟ ꯍꯥꯏꯐꯦꯠ ꯁꯦꯝꯂꯒ ꯂꯩꯔꯝꯃꯤ꯫ ꯑꯗꯨꯕꯨ ꯀꯔꯣꯝꯗꯒꯤꯅꯣ ꯈꯪꯍꯧꯗꯅ ꯑꯄꯤꯛꯄꯤꯅ ꯊꯕꯥꯇꯣꯝꯕꯤꯒꯤ ꯃꯁꯝꯗꯨ ꯂꯥꯛꯇꯨꯅ ꯆꯤꯡꯂꯒ ꯐꯣꯏꯗꯠꯂꯝꯃꯤ꯫ ꯇꯧꯔꯤꯕ ꯃꯇꯧꯗꯨꯗ ꯇꯤꯜꯂꯤꯕ ꯃꯌꯥꯝꯗꯨ ꯀꯨꯝꯍꯩ ꯑꯣꯏꯅ ꯌꯦꯡꯅꯔꯝꯃꯤ꯫ ꯃꯤꯠꯂꯥꯎꯕꯤꯁꯨ ꯃꯇꯥ ꯄꯤꯛꯄꯤꯕꯨ ꯈꯥꯝꯗꯣꯛꯅꯕ ꯀꯟꯅ ꯍꯣꯠꯅꯔꯝꯃꯤ꯫ ꯊꯥꯔꯤꯛꯁꯨ ꯑꯗꯨ ꯃꯉꯥꯏ꯫ ꯃꯆꯦꯒꯤ ꯃꯁꯝ ꯐꯣꯏꯈꯤꯕꯗꯨꯗ ꯑꯄꯤꯛꯄꯤꯗꯨ ꯆꯤꯡꯊꯣꯛꯅꯕ ꯀꯟꯅ ꯍꯣꯠꯅꯔꯝꯃꯤ꯫ ꯇꯥꯟꯖꯥꯗꯨꯗ ꯕꯣꯀꯨꯜꯒ ꯁꯅꯥꯍꯜꯒꯁꯨ ꯂꯝꯄꯥꯛ ꯑꯗꯣꯝꯗ ꯂꯥꯛꯄꯗ ꯃꯌꯥꯝ ꯍꯨꯞꯆꯤꯜꯂꯤꯕ ꯑꯗꯣꯝꯗ ꯀꯔꯤ ꯇꯧꯔꯕꯅꯣ ꯍꯥꯏꯅ ꯆꯪꯂꯛꯂꯝꯃꯤ꯫ ꯃꯇꯝꯗꯨꯗ ꯇꯧꯔꯝꯂꯤ ꯃꯇꯧꯗꯨ ꯎꯕꯗ ꯕꯣꯀꯨꯜꯅ ꯄꯥꯈꯠꯅ, "ꯀꯩꯅꯣ ꯇꯧꯏꯁꯤꯕꯣ? ꯁꯣꯏꯗꯅ ꯁꯤꯟꯅꯕ ꯇꯥꯔꯦ꯫ ꯏꯇꯥꯎ, ꯑꯅꯤꯁꯦ ꯑꯃꯨꯛꯇ ꯆꯤꯡꯊꯣꯛꯅꯕ ꯇꯧꯁꯤ꯫" "ꯍꯣꯏ ꯏꯇꯥꯎ꯫" ꯑꯁꯤ ꯍꯥꯏꯗꯨꯅ ꯕꯣꯀꯨꯜꯒ ꯁꯅꯥꯍꯜꯒꯅ ꯑꯄꯤꯛꯄꯤꯒ ꯊꯕꯥꯇꯣꯝꯕꯤꯒꯕꯨ ꯅꯝꯗꯅ ꯆꯤꯡꯊꯣꯛꯂꯝꯃꯤ꯫ ꯃꯇꯝꯗꯨꯗ ꯑꯄꯤꯛꯄꯤꯗꯨ ꯁꯥꯎꯅ, "ꯍꯧꯖꯤꯛꯇꯤ ꯑꯄꯤꯛꯄꯤ ꯑꯩꯅ ꯀꯩ ꯇꯧꯕ ꯉꯝꯃꯤ ꯍꯥꯏꯕꯗꯣ ꯈꯪꯉꯝꯃꯅꯤꯅꯦ꯫" ꯊꯕꯥꯇꯣꯝꯕꯤ ꯃꯁꯝ ꯃꯅꯥꯗꯣ ꯏꯐꯥ ꯐꯥꯅ ꯃꯀꯣꯛ ꯑꯅꯥꯕꯗꯨ ꯄꯥꯏꯁꯤꯜꯂꯒ ꯄꯦꯔꯤ ꯄꯦꯔꯤ ꯇꯧꯗꯨꯅ, "ꯈꯪꯖꯔꯦ ꯏꯕꯦꯝꯃ ꯍꯤꯡꯆꯥꯕꯤ, ꯁꯝꯁꯤ ꯂꯣꯏ ꯐꯣꯏꯗꯈ꯭ꯔ ꯃꯥꯜꯂꯦ, ꯀꯣꯛꯁꯤ ꯅꯥꯕꯅ ꯂꯣꯏꯔꯦ꯫ ꯑꯌꯣ, ꯑꯌꯣ ꯃꯥ!" ꯑꯁꯤ ꯍꯥꯏꯗꯨꯅ ꯊꯕꯥꯇꯣꯝꯕꯤꯗꯨ ꯆꯩꯅꯥ ꯈꯥꯡꯗꯨꯅ ꯂꯩꯔꯤꯉꯩꯗ ꯈꯪꯍꯧꯗꯅ ꯁꯅꯥꯍꯜꯅ ꯈꯨꯗꯥꯡꯗꯨ ꯇꯥꯞ ꯂꯥꯎꯅ ꯆꯤꯡꯂꯒ ꯃꯤ ꯂꯩꯇꯕꯗꯣꯝꯗ ꯆꯤꯡꯂꯒ ꯄꯨꯈꯤꯔꯝꯃꯤ꯫ ꯃꯇꯧꯗꯨꯗ ꯕꯣꯀꯨꯜꯗꯨ ꯈꯤꯇꯪ ꯅꯨꯡꯉꯥꯏꯇꯕꯗꯤ ꯄꯣꯛꯂꯝꯃꯤ, ꯑꯗꯨꯕꯨ ꯃꯆꯟꯅꯨꯄꯤꯗꯨ ꯑꯣꯟꯁꯤꯜꯂꯒ ꯆꯩꯕꯣꯏ ꯀꯔꯤꯕꯣꯏ, "ꯀꯩꯒꯤꯅꯣ ꯅꯣꯏꯅ ꯁꯤꯗ ꯃꯁꯝ ꯃꯅꯥ ꯐꯣꯏꯅꯗꯅ ꯂꯩꯔꯝꯃꯤꯁꯤꯕꯣ?" ꯑꯄꯤꯛꯄꯤꯅ, "ꯍꯣ, ꯑꯁꯤꯒꯤ ꯇꯧꯉꯝꯕꯤꯁꯤꯅꯅꯦ, ꯏꯇꯥꯕꯨ ꯍꯤꯡꯆꯥꯕꯤ ꯀꯣꯆꯥꯕꯤ ꯃꯥꯜꯂꯦ ꯍꯥꯏꯅꯤ꯫ ꯑꯗꯨꯗ ꯅꯠꯇꯦ, ꯏꯇꯥ ꯎꯕ ꯈꯨꯗꯤꯡ ꯍꯦꯛꯇ ꯅꯣꯛꯅꯕꯅꯤ꯫" ꯕꯣꯀꯨꯜ ꯑꯄꯤꯛꯄꯤꯒꯤ ꯋꯥꯗꯨ ꯇꯥꯕꯗ ꯉꯛꯅ ꯅꯨꯡꯉꯥꯏꯇꯅ ꯃꯆꯟꯅꯨꯄꯤꯗ ꯌꯦꯡꯂꯛꯂꯝꯃꯤ꯫ ꯃꯇꯝꯗꯨꯗ ꯃꯤꯠꯂꯥꯎꯕꯤꯗꯨ ꯀꯔꯤꯁꯨ ꯍꯥꯏꯗ ꯑꯗꯨꯃꯛ ꯇꯨꯃꯤꯟ ꯂꯩꯔꯝꯃꯤ꯫ "ꯐꯔꯦꯁꯦ, ꯅꯈꯣꯏꯅꯤ ꯂꯩꯗꯧꯕꯗꯣ ꯂꯩꯔꯨ ꯂꯥꯛꯑꯣ, ꯀꯩ ꯀꯩꯅꯣ ꯌꯦꯡꯉꯨ ꯂꯥꯛꯑꯣ꯫" ꯑꯁꯤ ꯍꯥꯏꯗꯨꯅ ꯕꯣꯀꯨꯜꯗꯨ ꯃꯥꯡ ꯊꯥꯡꯅ ꯆꯠꯈꯤꯔꯝꯃꯤ꯫ ꯃꯇꯝꯗꯨꯗ ꯑꯄꯤꯛꯄꯤꯅ ꯅꯣꯛꯈꯤ ꯅꯣꯛꯈꯤ, "ꯂꯥꯛꯑꯣ, ꯉꯁꯤꯗꯤ ꯅꯈꯣꯏ ꯅꯕꯨꯡꯅ ꯂꯩꯕꯤꯒꯦ ꯍꯥꯏꯔꯤꯉꯩꯁꯤꯗ ꯂꯩꯍꯟꯕ ꯌꯥꯕ ꯃꯈꯩ ꯂꯩꯍꯜꯂꯁꯤ꯫ ꯑꯄꯥꯝ ꯑꯄꯥꯝꯕ ꯃꯈꯩ ꯈꯟꯕ ꯂꯣꯏꯔꯒ ꯁꯦꯜ ꯄꯤꯕ ꯉꯝꯂꯣꯏ ꯍꯥꯏꯔꯗꯤ ꯑꯩꯈꯣꯏꯅꯤ ꯐꯖꯅ ꯅꯩꯅꯤꯕ꯫" ꯑꯁꯤ ꯍꯥꯏꯗꯨꯅ ꯃꯇꯥ ꯑꯅꯤꯗꯨ ꯅꯣꯛ ꯅꯣꯛꯇꯅ ꯃꯕꯨꯡꯒꯤ ꯃꯇꯨꯡ ꯏꯟꯅꯈꯤꯔꯝꯃꯤ꯫ ꯑꯁꯣꯝꯗꯅ ꯃꯤ ꯂꯩꯇꯕ ꯖꯒꯥ ꯑꯃꯗ ꯁꯅꯥꯍꯜꯅ ꯊꯕꯥꯇꯣꯝꯕꯤ ꯆꯤꯡꯂꯛꯂꯤꯕ ꯃꯈꯨꯠꯇꯨ ꯐꯠ ꯂꯥꯎ ꯊꯥꯗꯣꯛꯂꯝꯃꯤ, ꯑꯗꯨꯒ ꯁꯥꯎꯔꯤ ꯁꯥꯎꯔꯤ, "ꯊꯕꯥ, ꯑꯩꯗꯤ ꯅꯪꯁꯦ ꯍꯥꯟꯅꯗꯤ ꯌꯥꯝꯅ ꯐꯕ꯭ꯔꯅ ꯈꯜꯂꯨꯕꯅꯤ, ꯑꯗꯨꯕꯨ ꯅꯪꯗꯤ ꯃꯤ ꯈꯠꯅꯕ ꯌꯥꯝꯅ ꯇꯟꯗꯕꯤ ꯅꯨꯄꯤ ꯑꯣꯏ ꯂꯩꯔꯝꯃꯤ꯫" "ꯑꯩꯅ ꯈꯠꯅꯕ ꯍꯧꯕ ꯅꯠꯇꯦꯕ, ꯃꯣꯏꯅ ꯍꯧꯔꯛꯄꯅꯦ꯫" "ꯑꯩ ꯑꯗꯨ ꯑꯗꯥ ꯑꯝꯇ ꯈꯪꯗꯦ, ꯑꯩ ꯀꯩꯝ ꯇꯥꯅꯤꯡꯗꯦ꯫ ꯑꯩꯅ ꯈꯜꯂꯝꯕꯒ ꯅꯪꯁꯦ ꯌꯥꯝ ꯑꯣꯟꯅꯔꯛꯇꯧꯔꯦ꯫ ꯐꯥꯒꯤ ꯐꯥꯒꯤꯗꯒꯤ ꯑꯩ ꯌꯥꯝ ꯁꯥꯎꯔꯛꯇꯧꯔꯕꯅꯦ꯫" ꯑꯁꯤ ꯍꯥꯏꯔꯒ ꯁꯅꯥꯍꯜꯗꯨ ꯃꯃꯥꯏ ꯂꯩꯊꯣꯛꯂꯒ ꯁꯥꯎꯅ ꯆꯠꯈꯤꯔꯝꯃꯤ꯫ ꯃꯗꯨ ꯎꯔꯒ ꯊꯕꯥꯇꯣꯝꯕꯤꯗꯨꯗꯤ ꯎꯄꯥꯏ ꯂꯩꯇ ꯄꯦꯔꯤ ꯄꯦꯔꯤ ꯇꯧꯗꯨꯅ ꯂꯦꯞꯂꯒ ꯂꯩꯔꯝꯃꯤ꯫ ꯇꯥꯟꯖꯥꯗꯨꯗ ꯃꯅꯥꯎꯅꯨꯄꯤ ꯊꯔꯤꯛꯇꯨ ꯆꯦꯟꯁꯤꯜꯂꯛꯇꯨꯅ, "ꯏꯆꯦ, ꯏꯆꯦ, ꯀꯩꯗꯧꯔꯒꯦ ꯑꯃꯨꯛ ꯄꯦꯔꯤ ꯄꯦꯔꯤ ꯇꯧꯔꯒ ꯂꯩꯔꯝꯃꯤꯁꯤꯅ?" "ꯇꯣꯝꯕꯤ, ꯉꯁꯤꯗꯤ ꯅꯆꯦ ꯄꯨꯛꯅꯤꯡ ꯌꯥꯝ ꯅꯨꯡꯁꯤ꯫" ꯑꯁꯤ ꯍꯥꯏꯗꯨꯅ ꯊꯕꯥꯇꯣꯝꯕꯤꯗꯨ ꯄꯦꯟꯗꯅ ꯄꯦꯔꯤ ꯄꯦꯔꯤ ꯇꯧꯗꯨꯅ ꯃꯌꯨꯝ ꯇꯝꯅ ꯆꯦꯟꯈꯤꯔꯝꯃꯤ꯫ ꯃꯆꯦꯒꯤ ꯃꯇꯧꯗꯨꯗ ꯊꯔꯤꯛꯁꯨ ꯄꯥꯈꯠꯅ ꯃꯆꯦꯒꯤ ꯇꯨꯡꯗ ꯃꯆꯦꯕꯨ ꯀꯧ ꯀꯧꯗꯨꯅ ꯏꯟꯅꯈꯤꯔꯝꯃꯤ꯫ ꯑꯁꯨꯝꯅ ꯅꯨꯃꯤꯠ ꯑꯗꯨꯒꯤ ꯅꯨꯃꯤꯗꯥꯡꯗ ꯕꯣꯀꯨꯜ ꯐꯃꯨꯡꯗ ꯍꯤꯞꯅ ꯍꯤꯞꯅ, "ꯑꯩꯅꯗꯤ ꯃꯁꯛ ꯃꯇꯧ ꯐꯖꯕꯗꯨꯗ ꯑꯩꯈꯣꯏ ꯏꯆꯜꯒꯤ ꯄꯟꯅꯃꯣ ꯑꯣꯏꯍꯟꯒꯦꯅ ꯈꯜꯂꯨꯕꯅꯤ꯫ ꯑꯗꯨꯕꯨ ꯃꯥꯗꯤ ꯏꯇꯥꯎ ꯁꯅꯥꯍꯜꯒ ꯈꯪꯅꯕ ꯑꯣꯏꯔꯦ꯫ ꯐꯔꯦ, ꯃꯤ ꯅꯣꯛꯅꯕꯁꯨ ꯌꯥꯝꯅ ꯀꯟꯕ ꯃꯥꯜꯂꯤ꯫ ꯂꯥꯏꯅ ꯊꯩꯗꯣꯛꯂꯕꯅꯤ ꯍꯥꯏꯅ ꯈꯜꯂꯒꯦ꯫" ꯑꯁꯤ ꯈꯟꯅ ꯕꯣꯀꯨꯜꯁꯨ ꯑꯗꯨꯃꯛ ꯇꯨꯝꯊꯈꯤꯔꯝꯃꯤ꯫ ꯑꯁꯨꯝꯅ ꯅꯨꯃꯤꯠ ꯑꯗꯨꯒꯤ ꯃꯇꯨꯡ ꯏꯀꯨꯏ ꯀꯨꯏꯗꯅ ꯕꯣꯀꯨꯜꯗꯨ ꯍꯩꯕꯣꯏ ꯍꯩꯇꯕꯣꯏ ꯈꯨꯜ ꯊꯪꯅꯕꯗ ꯂꯨꯍꯣꯡꯕ ꯑꯃꯒꯤ ꯄꯨꯡ ꯌꯩꯔꯝꯃꯤ꯫ ꯃꯇꯝꯗꯨꯗ ꯕꯣꯀꯨꯜꯗꯨ ꯄꯨꯡ ꯌꯩꯔꯤꯕꯅꯤ ꯇꯧꯔꯤꯕꯗꯨ ꯏꯁꯩ ꯁꯛꯄꯤ ꯂꯩꯁꯥꯕꯤꯗꯨ ꯎꯕꯗ ꯃꯦꯟꯊꯣꯡ ꯑꯃꯠꯇ ꯇꯥꯔꯝꯗꯦ꯫ ꯅꯥꯀꯜ ꯑꯃꯔꯣꯝꯗꯅ ꯁꯛ ꯐꯖꯕꯤ ꯑꯩ ꯃꯉꯥꯏꯔꯦ ꯍꯥꯏꯅ ꯆꯠꯄꯤ ꯊꯕꯥꯇꯣꯝꯕꯤꯗꯨ ꯏꯈꯪ ꯈꯪꯍꯧꯗꯅ ꯃꯃꯥꯏ ꯃꯃꯤꯠꯇꯨ ꯐꯨꯔꯤ ꯐꯨꯔꯥꯡꯅ ꯄꯨꯡꯀꯨꯞ ꯀꯨꯞꯄ ꯍꯥꯏꯕꯗꯨ ꯑꯣꯏꯔꯝꯃꯤ꯫ ꯑꯗꯨꯅ ꯃꯄꯥꯜ ꯏꯄꯥꯟ ꯊꯣꯛꯄ ꯉꯝꯗ ꯃꯍꯥꯛꯀꯤ ꯀꯥꯗꯒꯤ ꯍꯦꯟꯗꯣꯛꯇꯕꯤ ꯂꯩꯔꯝꯃꯤ꯫ ꯊꯕꯥꯇꯣꯝꯕꯤꯒꯤ ꯃꯃꯥꯅ, "ꯑꯩꯈꯣꯏ ꯃꯄꯥ, ꯏꯆꯥꯅꯨꯄꯤꯒꯤ ꯃꯃꯥꯏꯁꯦ ꯌꯦꯡꯕ ꯉꯝꯗ꯭ꯔꯦ꯫ ꯅꯪꯕꯨ ꯃꯥꯏꯕ ꯃꯥꯏꯕꯤ ꯀꯅꯥ ꯀꯅꯥꯅꯣ ꯑꯃꯨꯛꯇ ꯀꯧꯔꯒ ꯇꯥꯟꯅꯅꯕ ꯇꯧꯁꯤꯕ?" "ꯃꯃꯥ, ꯑꯇꯩꯒꯤ ꯑꯣꯏꯔꯕꯗꯤ ꯈꯔꯁꯨ ꯐꯕ, ꯃꯃꯥꯏꯗꯣ ꯑꯣꯏꯕꯁꯤꯗ ꯃꯤ ꯈꯪꯂꯕꯗꯤ ꯍꯥꯏꯅ ꯑꯩꯁꯨ ꯈꯜꯂꯤꯕꯅꯤꯅꯦ꯫" "ꯑꯣ, ꯍꯧꯖꯤꯛꯇꯤꯅꯦ ꯃꯗꯨ ꯈꯜꯂꯒ ꯂꯩꯕ ꯃꯇꯝ ꯅꯠꯇ꯭ꯔꯦ꯫ ꯅꯆꯥꯅꯨꯄꯤꯒꯤ ꯃꯃꯥꯏꯁꯦ ꯐꯨꯔꯤ ꯐꯨꯔꯥꯡ ꯃꯌꯥꯝꯁꯤꯅ ꯑꯃꯨꯛꯇ ꯑꯣꯏꯕ ꯂꯧꯕ ꯑꯝꯇ ꯌꯥꯗ꯭ꯔꯦꯃꯦ꯫" "ꯍꯣꯏ, ꯍꯣꯏ, ꯑꯩ ꯇꯥ ꯆꯥꯎꯕ꯭ꯔꯥ ꯀꯔꯤꯅꯣ ꯑꯃꯨꯛꯇ ꯀꯧꯔꯒꯦ꯫" ꯑꯁꯤ ꯍꯥꯏꯗꯨꯅ ꯊꯕꯥꯇꯣꯝꯕꯤꯒꯤ ꯃꯄꯥꯕꯨꯡꯗꯨ ꯃꯃꯥ ꯏꯕꯦꯝꯃꯅ ꯇꯛꯃꯟꯕꯗꯨꯗ ꯈꯥꯡꯕ ꯉꯝꯗ ꯃꯥꯏꯕ ꯀꯧꯕꯅꯤ ꯍꯥꯏꯅ ꯆꯦꯟꯈꯤꯔꯝꯃꯤ꯫ ꯑꯁꯣꯝꯗꯅ ꯕꯣꯀꯨꯜꯗꯨ ꯏꯁꯩ ꯁꯛꯄꯤ ꯂꯤꯛꯂꯥꯒ ꯑꯁꯨꯝ ꯅꯛꯁꯤꯟꯅꯕꯗꯒꯤ ꯃꯈꯣꯏ ꯑꯅꯤꯗꯨ ꯄꯥꯈꯪ ꯂꯩꯁꯥ ꯑꯣꯏꯕꯒꯤ ꯑꯗꯨ ꯈꯪꯅ ꯆꯥꯟꯅꯕ ꯍꯥꯏꯕꯗꯨ ꯑꯣꯏꯔꯛꯂꯝꯃꯤ꯫ ꯅꯣꯡꯃꯗꯤ ꯕꯣꯀꯨꯜꯅ ꯂꯤꯛꯂꯥꯗ ꯃꯆꯟꯅꯨꯄꯤ ꯃꯤꯠꯂꯥꯎꯕꯤꯒꯤ ꯃꯔꯝꯗ ꯋꯥꯔꯤ ꯇꯝꯂꯝꯃꯤ꯫ ꯕꯣꯀꯨꯜꯅ ꯃꯆꯟꯅꯨꯄꯤꯗꯨ ꯀꯦꯕ ꯃꯧꯕ ꯀꯌꯥ ꯍꯩꯇꯦ, ꯑꯗꯨꯅ ꯃꯤꯅ ꯃꯃꯤꯠ ꯃꯅꯥ ꯏꯂꯥꯎ ꯂꯥꯎꯔꯒ ꯍꯤꯡꯆꯥꯕꯤ ꯀꯣꯆꯥꯕꯤ ꯃꯥꯜꯂꯦ ꯍꯥꯏꯅ ꯂꯛꯅꯩ ꯍꯥꯏꯅ ꯇꯝꯂꯝꯃꯤ꯫ ꯃꯗꯨ ꯇꯥꯕꯗ ꯂꯤꯛꯂꯥꯅ ꯇꯞꯅ ꯏꯪꯅ, "ꯇꯥ ꯕꯣꯀꯨꯜ, ꯑꯗꯨꯒꯤꯗꯤ ꯀꯩꯁꯨ ꯈꯜꯂꯨꯅꯨ, ꯑꯩ ꯂꯩꯔꯤꯁꯤꯗꯤ꯫ ꯍꯌꯦꯡꯗꯒꯤ ꯑꯩꯈꯣꯏꯗ ꯊꯥꯔꯛꯑꯣ꯫ ꯏꯆꯟꯅꯨꯄꯤꯗꯣ ꯃꯅꯝꯃ ꯑꯩꯅ ꯅꯨꯄꯤ ꯑꯃ ꯑꯣꯏꯕꯒꯤ ꯃꯍꯩ ꯑꯝꯇ ꯋꯥꯠꯇꯅ ꯇꯝꯕꯤꯔꯗꯧꯅꯤ꯫ ꯑꯁ, ꯅꯪꯒꯤ ꯋꯥꯇꯥꯁꯤꯗꯤ꯫ ꯍꯣꯏ, ꯍꯣꯏ, ꯅꯪꯅ ꯑꯗꯨꯝꯅ ꯈꯔ ꯇꯧꯔꯣ꯫ ꯑꯗꯨꯒ ꯀꯅꯥ ꯈꯪꯕ, ꯑꯩꯒꯤ ꯏꯆꯜꯗꯣ ꯀꯦꯊꯔꯀꯥꯟꯗ ꯂꯥꯏ ꯃꯆꯥ ꯃꯥꯟꯈꯩ ꯐꯖꯔꯛꯄ꯭ꯔꯁꯨ꯫ ꯏꯁ, ꯃꯆꯜ ꯀꯧꯕꯅꯤꯅ ꯐꯗꯤ ꯐꯖꯍꯟꯅꯤꯡꯉꯤ ꯖꯥꯠꯅꯤꯅꯦ꯫ ꯀꯩꯅꯣ, ꯐꯖꯍꯟꯅꯤꯡꯗ꯭ꯔꯗꯤ ꯀꯩꯅꯣ, ꯏꯆꯟꯕꯣ? ꯑꯁꯤ ꯍꯥꯏꯗꯨꯅ ꯑꯅꯤꯗꯨ ꯅꯣꯛꯃꯤꯟꯅꯗꯨꯅ ꯋꯥꯔꯤ ꯋꯥꯇꯥꯏ ꯉꯥꯏꯍꯥꯛ ꯁꯥꯟꯅꯔꯝꯃꯤ꯫ ꯑꯗꯨꯝꯅ ꯃꯊꯪꯒꯤ ꯅꯨꯃꯤꯠꯇꯒꯤ ꯍꯥꯏꯅꯈꯤꯕꯒꯤ ꯃꯇꯨꯡ ꯏꯟꯅ ꯕꯣꯀꯨꯜꯅ ꯃꯆꯟꯅꯨꯄꯤ ꯃꯤꯠꯂꯥꯎꯕꯤꯕꯨ ꯂꯤꯛꯂꯥꯒꯤ ꯃꯅꯥꯛꯇ ꯊꯥꯔꯛꯇꯨꯅ ꯅꯨꯄꯤ ꯑꯃ ꯑꯣꯏꯕꯒꯤ ꯃꯍꯩ ꯄꯨꯝꯕ ꯇꯝꯍꯜꯂꯝꯃꯤ꯫ ꯑꯁꯣꯝꯗꯅ ꯐꯖꯈ꯭ꯔꯕꯤ ꯊꯕꯥꯇꯣꯝꯕꯤꯗꯨ ꯂꯥꯏꯊꯣꯛ ꯑꯃꯨꯛꯇ ꯂꯣꯏꯕ ꯍꯥꯏꯕꯗꯨ ꯑꯣꯏꯔꯝꯃꯤ꯫ ꯃꯃꯥꯏꯗꯨ ꯐꯨꯔꯤ ꯐꯨꯔꯥꯡꯅ ꯄꯨꯡꯀꯨꯞ ꯀꯨꯞꯂꯨꯕꯗꯨꯅ ꯐꯔꯛꯂꯕꯁꯨ ꯃꯃꯥꯏꯗꯨ ꯆꯥꯝꯕ ꯍꯥꯏꯕꯗꯨ ꯑꯣꯏꯔꯝꯃꯤ꯫ ꯑꯗꯨꯅ ꯍꯥꯟꯅꯒꯨꯝꯅ ꯃꯉꯥꯜ ꯅꯥꯏꯕꯗꯨꯗꯤ ꯑꯣꯏꯗ꯭ꯔꯤ꯫ ꯊꯕꯥꯇꯣꯝꯕꯤ ꯁꯛꯌꯦꯡ ꯃꯤꯡꯁꯦꯜ ꯑꯗꯨꯗ ꯃꯁꯥꯒꯤ ꯃꯁꯛꯇꯨ ꯃꯨꯟꯅ ꯌꯦꯡꯖꯗꯨꯅ, "ꯀꯩꯅꯣ ꯇꯧꯔꯤꯕ ꯃꯇꯧꯁꯤꯕꯣ? ꯑꯁꯤꯕꯨ ꯑꯩꯒꯤ ꯁꯛꯇꯝꯂꯣ? ꯍꯥꯟꯅꯒꯤ ꯁꯛꯇꯝ ꯑꯗꯨꯒ ꯀꯌꯥꯗ ꯈꯦꯠꯅꯔꯕꯅꯣ? ꯑꯩꯕꯨ ꯑꯁꯤꯒꯤ ꯐꯤꯕꯝ ꯑꯁꯤꯗ ꯃꯄꯥꯜ ꯊꯣꯛꯄ ꯉꯝꯈꯤꯗ꯭ꯔꯅꯦ?" ꯑꯁꯤ ꯈꯟꯅ ꯊꯕꯥꯇꯣꯝꯕꯤ ꯃꯣꯟꯗ ꯃꯃꯥꯏꯗꯨ ꯎꯞꯁꯤꯜꯂꯒ ꯍꯤꯛꯅ ꯍꯤꯛꯅ ꯀꯞꯂꯝꯃꯤ꯫ ꯃꯄꯥꯟꯗꯅ ꯃꯃꯥ ꯏꯕꯦꯝꯃꯗꯨ ꯃꯆꯥꯒꯤ ꯃꯇꯧ ꯌꯦꯡꯕ ꯉꯝꯗ ꯋꯥꯅ ꯈꯥꯡꯂꯝꯃꯤ꯫ ꯑꯁꯣꯝꯗꯅ ꯃꯇꯝꯗꯨꯗ ꯃꯤꯠꯂꯥꯎꯕꯤꯗꯨ ꯂꯥꯎꯇꯛ ꯇꯧꯕ ꯃꯤꯠꯂꯨ ꯑꯅꯤꯗꯨꯒ ꯃꯄꯥ ꯆꯥꯅ ꯀꯣꯟꯇꯛꯄꯤ ꯄꯤꯁꯨꯝ ꯑꯅꯤꯗꯨ ꯃꯨꯠꯇꯛꯅ ꯌꯦꯛꯂꯤ꯫ ꯑꯗꯨꯒ ꯇꯉꯥꯡꯕꯤ ꯆꯤꯟꯕꯥꯜꯅ ꯑꯃꯨꯛꯀ ꯍꯦꯟꯅ ꯂꯩꯇꯦꯡ ꯍꯥꯞꯂꯤ꯫ ꯃꯁꯤꯒꯤꯁꯨ ꯃꯊꯛꯇ ꯂꯩ ꯃꯆꯨꯒꯤ ꯐꯅꯦꯛ ꯑꯃꯨꯕꯅ ꯐꯤꯕꯥꯟ ꯍꯛꯄꯤ ꯑꯃ ꯁꯦꯠꯂꯒ ꯏꯁꯤꯡ ꯄꯨꯟꯗꯨ ꯌꯥꯟꯗꯨꯅ ꯏꯁꯤꯡ ꯁꯣꯛꯄ ꯊꯣꯛꯂꯛꯄꯗꯤ ꯑꯎꯕ ꯄꯥꯈꯪ ꯈꯨꯗꯤꯡ ꯃꯥꯒꯤ ꯃꯥꯏꯀꯩꯗ ꯁꯪꯒꯨ ꯁꯪꯒꯨ ꯏꯟꯅꯔꯛꯂꯝꯃꯤ꯫ ꯃꯌꯥꯝꯅ ꯃꯥꯒꯤ ꯃꯇꯨꯡꯗ ꯏꯟꯅꯔꯤꯕꯗꯨ ꯊꯣꯏꯅ ꯈꯟꯖꯤꯟꯗꯅ ꯃꯤꯠꯂꯥꯎꯕꯤ ꯑꯁꯨꯝ ꯂꯥꯛꯄꯗ ꯃꯉꯥꯎ ꯊꯤꯕ ꯄꯥꯈꯪ ꯑꯃꯅ, "ꯂꯩꯁꯥꯕꯤ, ꯅꯪꯕꯨ ꯅꯃꯤꯡꯗꯨꯗꯤ ꯍꯥꯏꯕ ꯌꯥꯕꯅꯦ꯫ ꯈꯣꯏꯃꯨꯒꯤ ꯃꯇꯥꯎꯅ, ꯑꯩꯈꯣꯏ ꯏꯇꯥꯎꯅ ꯑꯁꯨꯛ ꯅꯨꯡꯁꯤꯅ ꯍꯥꯏꯔꯤꯁꯤꯗ ꯏꯕꯦꯝꯃ ꯅꯪꯁꯨ ꯅꯃꯤꯡꯗꯣ ꯀꯣꯛ ꯍꯥꯏꯕ ꯌꯥꯕꯅꯦ꯫" ꯑꯁꯤ ꯍꯥꯏꯗꯨꯅ ꯄꯥꯈꯪ ꯑꯅꯤ ꯑꯍꯨꯝꯗꯨꯅ ꯃꯤꯠꯂꯥꯎꯕꯤꯗ ꯃꯃꯤꯡ ꯍꯥꯏꯌꯣ ꯍꯥꯏꯅ ꯒꯤꯔꯤ ꯒꯤꯔꯤ ꯇꯛꯂꯤ꯫ ꯑꯗꯨꯕꯨ ꯃꯤꯠꯂꯥꯎꯕꯤꯁꯨ ꯀꯔꯤꯁꯨ ꯍꯥꯏꯗ ꯑꯗꯨꯃꯛ ꯇꯨꯃꯤꯟꯅ ꯆꯠꯂꯝꯃꯤ꯫ ꯃꯇꯧꯗꯨꯗ ꯈꯣꯏꯃꯨꯗꯨ ꯃꯤꯠꯂꯥꯎꯕꯤꯒꯤ ꯃꯃꯥꯡꯗ ꯐꯠ ꯂꯥꯎꯅ ꯊꯥꯠꯆꯤꯜꯂꯛꯂꯝꯃꯤ꯫ "ꯏꯃꯥ! ꯀꯩ ꯆꯥꯒꯦ ꯉꯥꯎꯁꯤꯟꯅꯩꯅꯣ?" "ꯅꯪꯉꯣꯟꯗ ꯉꯥꯎꯁꯤꯟꯅꯕꯨ ꯀꯩꯗꯧꯒꯦ? ꯍꯟꯗꯣ, ꯆꯠꯀꯦꯁꯦ꯫ ꯅꯃꯤꯡ ꯍꯥꯏꯔꯝꯗ꯭ꯔꯗꯤ ꯆꯠꯈꯤꯕ ꯌꯥꯔꯣꯏ꯫" ꯃꯤꯠꯂꯥꯎꯕꯤ ꯈꯣꯏꯃꯨꯅ ꯍꯥꯏꯔꯤꯕꯗꯨ ꯇꯥꯁꯤꯟꯅꯗ ꯑꯗꯨꯃꯛ ꯆꯠꯀꯦ ꯇꯧꯔꯝꯃꯤ꯫ ꯈꯣꯏꯃꯨꯁꯨ ꯃꯥꯒꯤ ꯋꯥꯗꯨ ꯊꯧꯑꯣꯏꯗꯦ ꯈꯟꯅ ꯃꯤꯠꯂꯥꯎꯕꯤꯕꯨ ꯑꯗꯨꯃꯛ ꯊꯠꯆꯤꯜꯂꯝꯃꯤ꯫ ꯇꯧꯔꯤꯕꯗꯨ ꯂꯥꯞꯇꯛꯅ ꯁꯅꯥꯍꯜꯅ ꯎꯔꯝꯃꯤ꯫ ꯑꯗꯨꯅ ꯍꯥꯊꯨ ꯍꯥꯊꯨ ꯆꯦꯟꯁꯤꯜꯂꯛꯂꯒ, "ꯀꯩꯅꯣ ꯅꯣꯏ ꯇꯧꯏꯁꯤꯕꯣ, ꯍꯥ?" ꯈꯣꯏꯃꯨꯅ, "ꯏꯁ, ꯑꯁꯤꯅ ꯑꯃꯨꯛ ꯇꯣꯛꯅ ꯆꯌꯦꯠ ꯈꯣꯏꯌꯦꯠꯅꯈ꯭ꯔꯦꯗ꯫ ꯍꯩ, ꯑꯩꯁꯦ ꯃꯕꯨꯡꯅꯤꯅꯦ, ꯆꯠꯂꯣ, ꯆꯠꯂꯣ꯫ ꯍꯥ, ꯑꯁ, ꯂꯥꯎꯍꯦ ꯃꯌꯥꯝ꯫" ꯑꯁꯤ ꯍꯥꯏꯗꯨꯅ ꯈꯣꯏꯃꯨ ꯍꯣꯏꯗꯨ ꯁꯅꯥꯍꯜꯅ ꯃꯕꯨꯡꯅꯦ ꯍꯥꯏꯕꯗꯨꯗ ꯊꯥꯖꯗꯨꯅ ꯄꯥꯈꯠꯅ ꯆꯦꯟꯅꯈꯤꯔꯝꯃꯤ꯫ ꯃꯗꯨ ꯎꯔꯒ ꯃꯤꯠꯂꯥꯎꯕꯤꯗꯤ ꯃꯆꯤꯜ ꯍꯥꯏꯐꯦꯠ ꯈꯨꯝꯂꯒ ꯅꯣꯛꯂꯝꯃꯤ꯫ ꯁꯅꯥꯍꯜ ꯃꯤꯠꯂꯥꯎꯕꯤꯒꯤ ꯃꯤꯅꯣꯛꯇꯨ ꯎꯕꯗ ꯃꯕꯨꯛꯅꯤꯡꯗ ꯀꯔꯤꯅꯣ ꯈꯪꯗꯕ ꯏꯍꯨꯜ ꯑꯃ ꯐꯥꯎꯔꯛꯄꯗꯧꯅ ꯇꯧꯔꯛꯂꯝꯃꯤ꯫ ꯑꯗꯨꯕꯨ ꯃꯆꯤꯟꯅ ꯇꯞꯅ ꯎꯔꯨꯝ ꯎꯔꯨꯝ ꯁꯣꯟꯗꯨꯅ, "ꯏꯇꯥꯎꯒꯤ ꯃꯆꯜꯗꯤ ꯑꯩꯒꯤ ꯁꯤꯖꯜꯅꯤ꯫ ꯑꯗꯨꯅ ꯑꯍꯦꯟꯕ ꯋꯥꯈꯜ ꯈꯟꯕ ꯌꯥꯗꯦꯀꯣ꯫" ꯃꯤꯠꯂꯥꯎꯕꯤ ꯁꯅꯥꯍꯜꯅ ꯃꯨꯔꯨꯝ ꯃꯨꯔꯨꯝ ꯁꯣꯜꯂꯤꯕꯗꯨ ꯃꯌꯦꯛ ꯁꯦꯡꯅ ꯇꯥꯗꯕꯅ, "ꯏꯕꯣꯛ, ꯃꯨꯔꯨꯝ ꯃꯨꯔꯨꯝ ꯁꯣꯜꯂꯤꯗꯨꯕꯨ ꯀꯩ ꯍꯥꯏꯔꯤꯅꯣ?" "ꯍꯥ, ꯀꯩꯁꯨ ꯍꯥꯏꯗꯦ꯫ ꯅꯪꯁꯨ ꯏꯁꯤꯡ ꯁꯣꯛꯇꯧꯔꯤ ꯅꯠꯇ꯭ꯔꯣ? ꯆꯠꯂꯣ, ꯆꯠꯂꯣ꯫" "ꯍꯣꯏ ꯏꯕꯨꯡ꯫" ꯑꯁꯤ ꯍꯥꯏꯗꯨꯅ ꯃꯤꯠꯂꯥꯎꯕꯤꯗꯨ ꯃꯃꯥꯏ ꯂꯩꯗꯨꯅ ꯆꯠꯈꯤꯔꯝꯃꯤ꯫ ꯁꯅꯥꯍꯜ ꯃꯤꯠꯂꯥꯎꯕꯤꯅ ꯆꯠꯈꯤꯕꯗꯨ ꯇꯨꯡꯌꯥ ꯑꯣꯏꯅ ꯌꯦꯡꯂꯒ ꯃꯕꯨꯛꯅꯤꯡꯗ ꯐꯥꯎꯔꯛꯂꯤꯕ ꯏꯍꯨꯜꯗꯨ ꯐꯥꯊꯅꯕ ꯍꯣꯠꯅꯖꯔꯝꯃꯤ꯫ ꯑꯗꯨꯃꯛꯄꯨ ꯃꯤꯀꯨꯞꯇꯨꯗ ꯐꯥꯎꯔꯛꯂꯤꯕ ꯑꯄꯥꯝ ꯅꯨꯡꯁꯤꯒꯤ ꯋꯥꯈꯜꯗꯨ ꯐꯥꯊꯕ ꯉꯝꯂꯝꯗꯦ꯫ ꯑꯁꯨꯝꯅ ꯃꯇꯝ ꯈꯔ ꯂꯩꯔꯒꯗꯤ ꯊꯕꯥꯇꯣꯝꯕꯤꯗꯨ ꯃꯄꯥꯜ ꯂꯤꯄꯥꯟ ꯊꯣꯛꯂꯛꯄ ꯍꯧꯔꯛꯂꯝꯃꯤ꯫ ꯃꯇꯝꯗꯨꯗ ꯁꯅꯥꯍꯜꯅ ꯃꯕꯨꯛꯅꯤꯡ ꯑꯣꯟꯗꯨꯅ ꯃꯤꯠꯂꯥꯎꯕꯤꯗ ꯑꯄꯥꯝ ꯅꯨꯡꯁꯤ ꯐꯥꯎꯔꯦ ꯇꯥꯕꯗ ꯄꯪꯀꯞꯇ ꯀꯞꯂꯝꯃꯤ꯫ ꯊꯥꯔꯤꯛ ꯃꯆꯦꯅ ꯀꯞꯄꯗꯨ ꯎꯕꯗ ꯌꯦꯡꯕ ꯉꯝꯗ ꯅꯣꯡꯃꯗꯤ ꯃꯤꯠꯂꯥꯎꯕꯤꯒꯤ ꯃꯅꯥꯛꯇ ꯂꯥꯛꯂꯝꯃꯤ꯫ ꯊꯥꯔꯤꯛ ꯃꯤꯠꯂꯥꯎꯕꯤꯍꯣꯏꯒꯤ ꯁꯨꯃꯥꯡꯗ ꯂꯦꯞꯂꯒ, "ꯀꯅꯥ ꯀꯅꯥ ꯂꯩꯒꯦ? ꯌꯨꯝꯁꯤꯕꯨ ꯃꯤ ꯂꯩꯇꯕ꯭ꯔꯣ?" ꯃꯤꯠꯂꯥꯎꯕꯤ ꯊꯥꯔꯤꯛꯅ ꯀꯧꯕꯗꯨ ꯇꯥꯕꯗ ꯏꯃꯨꯡꯗꯒꯤ ꯄ꯭ꯔꯞ ꯄ꯭ꯔꯞ ꯊꯣꯔꯛꯂꯝꯃꯤ꯫ ꯃꯤꯠꯂꯥꯎꯕꯤ ꯊꯥꯔꯤꯛ ꯎꯕꯗ ꯏꯉꯛ ꯉꯛꯅ, "ꯏꯕꯦꯝꯃ, ꯀꯩ ꯍꯥꯏꯒꯦ ꯍꯥꯏꯕꯅꯣ? ꯂꯥꯎ, ꯀꯥꯈꯠꯂꯛꯎ, ꯃꯥꯡꯒꯣꯜꯗ ꯐꯝꯁꯤ꯫" "ꯌꯥꯅꯤ ꯏꯆꯦ꯫" "ꯅꯪꯕꯨ ꯀꯩ ꯍꯥꯏꯅꯤꯡꯒꯦ?" "ꯑꯩꯁꯦ ꯏꯆꯦꯗ ꯋꯥꯐꯝ ꯑꯝꯇ ꯍꯧꯗꯣꯛꯀꯦꯅ ꯂꯥꯛꯏꯕꯅꯤ꯫" ꯑꯁꯤ ꯍꯥꯏꯗꯨꯅ ꯊꯥꯔꯤꯛ ꯄꯥꯈꯠꯅ ꯃꯆꯦꯅ ꯁꯅꯥꯍꯜꯒꯤ ꯋꯥꯈꯜꯗ ꯅꯨꯡꯇꯤ ꯅꯨꯃꯤꯠ ꯈꯨꯗꯤꯡꯒꯤ ꯀꯞ ꯀꯞꯇꯨꯅ ꯂꯦꯜꯂꯤꯕꯗꯨ ꯇꯝꯖꯔꯝꯃꯤ꯫ ꯑꯗꯨꯒ ꯃꯤꯠꯂꯥꯎꯕꯤꯗ ꯁꯅꯥꯍꯜꯕꯨ ꯃꯆꯦꯒ ꯑꯃꯨꯛꯇ ꯍꯟꯖꯤꯟꯅꯅꯕ ꯍꯣꯠꯅꯕꯤꯌꯨ ꯍꯥꯏꯅ ꯍꯥꯏꯖꯔꯝꯃꯤ꯫ ꯊꯥꯔꯤꯛ ꯀꯞꯂꯤ ꯀꯞꯂꯤ ꯇꯧꯗꯨꯅ ꯃꯈꯨꯠ ꯂꯣꯟꯅꯗꯨꯅ ꯍꯥꯏꯖꯔꯛꯄꯗꯨꯗ ꯃꯤꯠꯂꯥꯎꯕꯤꯅ ꯊꯥꯔꯤꯛꯀꯤ ꯃꯈꯨꯠꯇꯨ ꯇꯞꯅ ꯄꯥꯏꯁꯤꯜꯂꯒ, "ꯀꯔꯤꯒꯤ ꯑꯗꯨꯝꯅ ꯇꯧꯔꯤꯕꯅꯣ? ꯑꯩ ꯁꯣꯏꯗꯅ ꯗꯥ ꯁꯅꯥꯍꯜꯒ ꯎꯅꯔꯒ ꯋꯥꯔꯤ ꯁꯥꯟꯅꯔꯒꯦ꯫ ꯏꯆꯦ, ꯑꯗꯨꯗꯤ ꯑꯩꯁꯨ ꯍꯟꯈ꯭ꯔꯒꯦ꯫" "ꯍꯣꯏ, ꯍꯣꯏ, ꯏꯆꯦ ꯅꯪꯕꯨ ꯊꯤꯟꯗꯣꯛꯄꯤꯒꯦ꯫" "ꯌꯥꯔꯦ ꯏꯆꯦ, ꯑꯩ ꯑꯗꯨꯝ ꯊꯣꯛꯈ꯭ꯔꯒꯦ꯫" ꯑꯁꯤ ꯍꯥꯏꯗꯨꯅ ꯊꯥꯔꯤꯛ ꯇꯨꯃꯤꯟꯅ ꯊꯣꯛꯈꯤꯔꯝꯃꯤ꯫ ꯃꯤꯠꯂꯥꯎꯕꯤꯁꯨ ꯊꯥꯔꯤꯛꯅ ꯊꯣꯛꯈꯤꯕꯗꯨ ꯇꯨꯃꯤꯟꯅ ꯌꯦꯡꯗꯨꯅ ꯂꯩꯍꯧꯔꯝꯃꯤ꯫ ꯅꯨꯃꯤꯠ ꯑꯗꯨꯒꯤ ꯅꯨꯡꯊꯤꯜꯗ ꯃꯤꯠꯂꯥꯎꯕꯤꯅ ꯁꯅꯥꯍꯜꯗ ꯊꯕꯥꯇꯣꯝꯕꯤꯒꯤ ꯋꯥ ꯍꯧꯗꯣꯛꯂꯝꯃꯤ꯫ ꯑꯍꯥꯟꯕꯗꯗꯤ ꯁꯅꯥꯍꯜꯗꯨ ꯊꯕꯥꯇꯣꯝꯕꯤꯒꯤ ꯋꯥ ꯄꯟꯕꯗ ꯁꯥꯎꯔꯤ ꯁꯥꯎꯔꯤ ꯇꯧꯔꯝꯃꯤ꯫ ꯑꯗꯨꯕꯨ ꯃꯤꯠꯂꯥꯎꯕꯤꯅ ꯍꯥꯏꯖꯃꯟꯕꯗꯒꯤ ꯁꯅꯥꯍꯜꯗꯨ ꯊꯕꯥꯇꯣꯝꯕꯤꯒ ꯑꯃꯨꯛ ꯍꯟꯖꯤꯟꯅꯕ ꯍꯥꯏꯗꯨ ꯌꯥꯔꯛꯂꯝꯃꯤ꯫ ꯊꯕꯥꯇꯣꯝꯕꯤ ꯁꯅꯥꯍꯜꯒ ꯑꯃꯨꯛ ꯍꯟꯖꯤꯟꯅꯕ ꯐꯪꯕꯗꯨꯗ ꯃꯤꯠꯂꯥꯎꯕꯤꯗ ꯊꯥꯒꯠ ꯋꯥꯍꯩ ꯀꯌꯥ ꯍꯥꯏꯖꯔꯝꯃꯤ꯫ ꯑꯁꯨꯝ ꯇꯧꯅ ꯑꯊꯤꯕ ꯅꯨꯄꯤꯅꯤ ꯍꯥꯏꯅ ꯎꯁꯤꯠꯄꯤꯗꯕꯤ ꯅꯨꯄꯤꯗꯨꯅ ꯃꯇꯦꯡ ꯄꯥꯡꯕꯤꯔꯛꯄꯗꯨꯗ ꯊꯕꯥꯇꯣꯝꯕꯤꯁꯨ ꯏꯀꯥꯏꯕ ꯄꯣꯛꯂꯝꯃꯤ꯫ ꯑꯗꯨꯕꯨ ꯃꯤꯠꯂꯥꯎꯕꯤꯅ ꯍꯥꯟꯅꯒꯤ ꯅꯨꯡꯉꯥꯏꯅꯗꯕ ꯄꯨꯝꯕ ꯀꯥꯎꯗꯨꯅ ꯅꯨꯡꯁꯤ ꯆꯥꯟꯅꯅ ꯂꯣꯏꯅꯁꯤ ꯍꯥꯏꯅ ꯍꯥꯏꯔꯝꯃꯤ꯫ ꯃꯗꯨ ꯇꯥꯕꯗ ꯊꯕꯥꯇꯣꯝꯕꯤꯁꯨ ꯀꯞꯅꯣꯛ ꯇꯧꯔꯛꯇꯨꯅ ꯃꯤꯠꯂꯥꯎꯕꯤꯕꯨ ꯆꯦꯠꯅ ꯀꯣꯟꯁꯤꯜꯂꯝꯃꯤ꯫ ꯊꯕꯥꯇꯣꯝꯕꯤꯅ, "ꯏꯇꯥ, ꯅꯪꯕꯨ ꯍꯟꯗꯛꯀꯤ ꯃꯄꯣꯛ ꯑꯁꯤꯗ ꯑꯩꯒꯤ ꯏꯇꯥ ꯑꯣꯏꯅ ꯐꯪꯖꯕꯁꯦ ꯀꯌꯥꯗ ꯂꯥꯏꯕꯛ ꯐꯔꯕꯅꯣ꯫ ꯑꯗꯨꯗꯤ ꯅꯪꯗ ꯅꯠꯇꯦ, ꯑꯩꯁꯨꯅꯤ꯫" ꯑꯁꯤ ꯍꯥꯏꯗꯨꯅ ꯅꯨꯄꯤ ꯑꯅꯤꯗꯨ ꯌꯦꯡꯅꯔꯒ ꯅꯣꯛꯃꯤꯟꯅꯔꯝꯃꯤ꯫ ꯃꯇꯧꯗꯨꯗ ꯃꯈꯣꯏ ꯑꯅꯤꯒꯤ ꯃꯃꯥꯡꯗ ꯑꯄꯤꯛꯄꯤꯗꯨ ꯂꯦꯞꯂꯒ, "ꯏꯁ, ꯅꯣꯏ ꯑꯅꯤꯗ ꯅꯨꯡꯁꯤꯅꯨ, ꯑꯩꯒꯁꯦ ꯂꯣꯏ ꯀꯥꯎꯈ꯭ꯔꯣꯕ?" ꯃꯤꯠꯂꯥꯎꯕꯤꯅ, "ꯀꯩꯒꯤ ꯀꯥꯎꯗꯣꯏꯕ ꯏꯇꯥꯕꯣ?" ꯑꯁꯤ ꯍꯥꯏꯗꯨꯅ ꯃꯈꯣꯏ ꯑꯍꯨꯝꯗꯨ ꯌꯦꯡꯅꯔꯒ ꯅꯣꯛꯃꯤꯟꯅꯔꯝꯃꯤ꯫